ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯄꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯇꯥꯃꯤꯟꯅꯔꯁꯤ ꯅꯣꯡꯗꯝꯕꯒꯤ ꯅꯣꯡꯗꯝꯈꯣꯜ 9ꯁꯨꯕ ꯇꯥꯡꯀꯛ꯫ ꯁꯥꯟꯁꯨ ꯂꯩꯀꯥꯏꯒꯤ ꯂꯝꯄꯥꯛ ꯃꯌꯥꯗꯨꯗ ꯒꯥꯔꯤꯗꯨ ꯈꯥꯝꯗꯨꯅ ꯅꯨꯡꯁꯤ ꯊꯣꯛꯂꯛꯄ ꯉꯥꯏꯗꯨꯅ ꯂꯩ꯫ ꯂꯥꯞꯇꯛꯅ ꯅꯨꯡꯁꯤ ꯂꯥꯛꯄ ꯎꯕꯗ ꯁꯥꯟ ꯒꯥꯔꯤꯗꯒꯤ ꯀꯨꯝꯊꯔꯛꯇꯨꯅ ꯂꯦꯞꯂꯒ ꯂꯩ꯫ ꯅꯨꯡꯁꯤꯅ ꯁꯥꯟꯒꯤ ꯃꯅꯥꯛ ꯌꯧꯁꯤꯜꯂꯛꯄꯗ ꯉꯥꯡꯂꯛꯏ, "ꯗꯗꯥ, ꯅꯪꯕꯨ ꯉꯥꯎꯔꯕ꯭ꯔꯣ? ꯑꯩꯅ ꯌꯥꯔꯣꯏ ꯍꯥꯏꯕ ꯅꯠꯇ꯭ꯔꯣ?" "ꯉꯥꯎꯔꯦ꯫ ꯅꯪꯕꯨ ꯎꯅꯤꯡꯕꯅ ꯉꯥꯎꯕꯒꯤꯅꯦ ꯃꯐꯝꯁꯤ ꯇꯥꯅ ꯑꯩꯅ ꯂꯥꯛꯂꯤꯁꯦ꯫" "ꯑꯁ, ꯑꯗꯣ ꯑꯩ ꯀꯨꯏꯅ ꯂꯩꯕ ꯌꯥꯔꯣꯏꯀꯣ꯫ ꯏꯕꯨꯡꯈꯩꯅ ꯎꯈ꯭ꯔꯗꯤ ꯑꯩ ꯍꯤꯡꯂꯔꯣꯏ ꯍꯥꯏꯕ꯫" "ꯍꯣꯍꯦ, ꯅꯪꯅ ꯃꯔꯣꯜ ꯑꯃ ꯄꯥꯈꯠꯄꯅꯦ꯫ ꯁꯣꯔꯗꯣ ꯅꯦ ꯇꯥꯅ ꯑꯝꯇ ꯍꯣꯟꯇꯣꯛꯎꯀꯣ꯫" "ꯀꯃꯥꯏꯅ ꯍꯣꯟꯗꯣꯔꯤꯒꯦ ꯑꯩꯅ ꯍꯧꯖꯤꯛ ꯂꯩꯔꯤꯕ ꯃꯑꯣꯡꯁꯤꯗ? ꯅꯪꯅ ꯅꯠꯇ꯭ꯔꯣ ꯁꯦ ꯑꯅꯝ ꯀꯜꯂꯤꯅꯤ ꯀꯥꯏꯅ?" ꯅꯨꯡꯁꯤꯅ ꯃꯆꯤꯟ ꯃꯆꯥꯗꯨꯅ ꯄꯦꯄꯥ ꯄꯦꯄꯥ ꯉꯥꯡꯕꯗꯨ ꯁꯥꯟꯗꯤ ꯅꯣꯛꯃꯤ ꯅꯣꯛꯃꯤ ꯇꯧꯔꯒ ꯇꯥꯗꯨꯅ ꯂꯩ꯫ ꯊꯋꯥ ꯏꯁꯥ ꯁꯥꯗꯕ ꯃꯈꯩ ꯒꯥꯔꯤ ꯃꯅꯨꯡꯗꯒꯤ ꯆꯈꯥꯎ ꯃꯌꯨꯝ ꯑꯃ ꯂꯧꯊꯣꯛꯂꯒ ꯅꯨꯡꯁꯤꯗ ꯄꯤꯔꯛꯏ꯫ ꯁꯥꯟꯅ, "ꯁꯦ, ꯁꯤꯅ ꯅꯪꯅ ꯂꯥꯏꯔꯤꯛ ꯄꯥꯕꯗ ꯋꯥꯔꯀꯥꯟꯗ ꯆꯥꯅꯕ꯫" "ꯀꯩꯅꯣ ꯅꯪꯅ ꯇꯧꯔꯤꯁꯤꯕꯣ? ꯑꯁꯨꯛ ꯌꯥꯝꯕ ꯑꯆꯥꯄꯣꯠꯁꯦ ꯑꯩ ꯌꯨꯝꯗ ꯀꯃꯥꯏꯅ ꯄꯨꯁꯜꯂꯣ ꯍꯥꯏꯅꯣ?" "ꯅꯃꯥꯟꯅꯕꯅ ꯂꯩꯔꯝꯂꯤꯅꯦ ꯍꯥꯏꯌꯨ꯫" "ꯑꯁ, ꯉꯝꯂꯔꯣꯏ ꯆꯣ꯫" "ꯑꯗꯨꯗꯤ ꯅꯣꯏ ꯂꯩꯀꯥꯏꯒꯤ ꯄꯨꯈ꯭ꯔꯤꯁꯤꯗ ꯍꯨꯟꯇꯣꯛꯈ꯭ꯔꯣ꯫ ꯑꯩꯗꯤ ꯄꯨꯔꯔꯣꯏ꯫ ꯅꯪꯒꯤꯅꯦꯅ ꯂꯩꯈ꯭ꯔꯕꯅꯦ꯫" "ꯅꯪꯒꯤꯁꯤꯗꯤ ꯑꯩ ꯁꯣꯏꯗꯅ ꯈꯣꯟꯊꯤ ꯆꯥꯕ ꯇꯥꯕꯅꯦ꯫" "ꯌꯥꯝ ꯀꯤꯔꯗꯤ ꯇꯣꯛꯑꯣ, ꯅꯨꯄꯥꯒ ꯑꯝꯇ ꯀꯣꯏꯔꯨꯔꯅꯨ ꯅꯪ꯫" "ꯏꯁꯧꯗꯤ ꯏꯁꯧ ꯃꯄꯥ ꯍꯥꯏꯁꯤꯅꯤ꯫ ꯑꯗꯣ ꯑꯩ ꯆꯪꯂꯒꯦꯀꯣ꯫" "ꯍꯣꯏ, ꯐꯔꯦ ꯐꯔꯦ, ꯆꯪꯉꯣ꯫ ꯑꯗꯣ ꯂꯥꯏꯔꯤꯛ ꯐꯖꯅ ꯄꯥꯎꯀꯣ꯫" "ꯍꯣꯏ, ꯄꯥꯒꯦ꯫ ꯐꯖ ꯐꯖꯅ ꯆꯠꯂꯨꯀꯣ ꯗꯗꯥ꯫" "ꯍꯣꯏ, ꯍꯣꯏ꯫" ꯌꯨꯝꯂꯣꯝꯗꯅ ꯂꯣꯏꯔꯦ ꯃꯌꯥꯝꯕ ꯌꯥꯏꯃꯅ, "ꯏꯃꯥ, ꯏꯃꯥ, ꯀꯅꯥꯅꯣ ꯑꯩꯈꯣꯏ ꯕꯦꯝꯒ ꯋꯥꯔꯤ ꯁꯥꯍꯧꯔꯤꯕ ꯅꯨꯄꯥꯁꯦ?" ꯁꯈꯤꯅ, "ꯑꯩꯁꯨ ꯈꯪꯗꯦꯅꯦ, ꯃꯃꯥꯟꯅꯕ ꯂꯥꯛꯏ, ꯊꯣꯡꯒꯥꯜ ꯐꯥꯎꯕꯗ ꯊꯣꯛꯂꯨꯈꯤꯒꯦ ꯍꯥꯏꯔꯝꯕꯅꯤꯅꯦ꯫ ꯂꯩꯀꯥꯏꯒꯤ ꯂꯝꯄꯥꯛꯇ ꯅꯨꯄꯥ ꯑꯃꯒ ꯂꯦꯞꯇꯨꯅ ꯋꯥꯔꯤ ꯁꯥꯍꯧꯋꯤ꯫" ꯇꯟꯖꯥꯗꯨꯗ ꯅꯨꯡꯁꯤꯁꯨ ꯆꯪꯂꯛꯏ꯫ ꯃꯥ ꯆꯪꯂꯛꯄ ꯎꯕꯗ ꯃꯕꯨꯡ ꯌꯥꯏꯃꯗꯨ ꯃꯉꯣꯟꯗ ꯑꯣꯟꯁꯤꯜꯂꯒ ꯍꯪꯂꯛꯏ, "ꯑꯩ, ꯅꯪ ꯀꯥꯏꯗ ꯆꯠꯂꯨꯏ? ꯍꯥ? ꯂꯥꯏꯔꯤꯛ ꯂꯥꯏꯁꯨ ꯄꯥꯒꯦꯗꯤ ꯂꯩꯇꯗꯅ ꯀꯗꯥꯏꯗ ꯆꯠꯂꯨꯏꯅꯣꯕ?" ꯅꯨꯡꯁꯤ ꯀꯤꯔꯨꯛ ꯀꯤꯔꯨꯛ ꯈꯨꯝꯂꯛꯏ, "ꯇꯌꯥꯏ, ꯏꯃꯥꯟꯅꯕ ꯂꯥꯛꯑꯦꯅ ꯊꯣꯛꯂꯨꯕꯅꯦ꯫" "ꯅꯃꯥꯟꯅꯕ ꯂꯥꯛꯑꯗꯤ ꯁꯤꯗ ꯀꯧꯁꯤꯜꯂꯛꯄ ꯌꯥꯗ꯭ꯔꯣ? ꯀꯩꯗꯧꯕꯒꯤ ꯂꯝꯄꯥꯛꯇ ꯎꯅꯔꯤꯅꯣ?" "ꯅꯨꯡꯉꯥꯏꯇꯦꯅ ꯇꯧꯕꯅꯦ ꯆꯪꯍꯜꯂꯛꯄꯗꯣ꯫" ꯁꯈꯤꯅ, "ꯍꯩ ꯍꯩ, ꯌꯥꯏꯃ, ꯌꯥꯔꯦ, ꯇꯣꯛꯑꯣ ꯅꯪꯁꯨ꯫ ꯇꯣꯝꯕꯤ, ꯅꯪꯁꯨ ꯃꯇꯨꯡꯗꯗꯤꯅꯦ ꯑꯗꯨꯝꯅ ꯇꯧꯅꯨ꯫ ꯅꯃꯥꯟꯅꯕ ꯅꯃꯥꯟꯅꯕꯤ ꯑꯣꯏꯔꯁꯨ ꯌꯨꯝꯗ ꯀꯧꯁꯤꯜꯂꯒ ꯎꯅꯗꯧꯅꯤꯀꯣ꯫ ꯐꯔꯦ ꯐꯔꯦ, ꯆꯪꯉꯣ ꯆꯣ ꯅꯪꯒꯤ ꯀꯥꯗ꯫" ꯅꯨꯡꯁꯤ ꯃꯥꯒꯤ ꯀꯥꯗ ꯊꯨꯅ ꯆꯪꯈꯤ, ꯑꯗꯨꯒ ꯁꯣꯔꯗꯨ ꯁꯥꯡꯅ ꯑꯃꯨꯛꯇꯪ ꯍꯣꯟꯗꯣꯛꯏ꯫ ꯇꯦꯕꯜꯗ ꯂꯩꯔꯤꯕ ꯐꯣꯟꯗꯨ ꯂꯧꯔꯒ ꯃꯦꯁꯦꯖ ꯑꯃ ꯁꯥꯟꯗ ꯊꯥꯖꯤꯜꯂꯤ꯫ "ꯅꯤꯡꯉꯥꯏꯖꯥꯎ, ꯐꯖꯅ ꯆꯠꯂꯣ, ꯒꯥꯔꯤꯗꯨ ꯇꯞꯅ ꯊꯧ꯫ ꯅꯨꯄꯤ ꯃꯁꯛ ꯐꯖꯕ ꯌꯦꯡꯉꯒ ꯑꯃꯨꯛ ꯂꯩꯔꯝꯒꯅꯤ꯫ ꯑꯩꯗꯤ ꯅꯨꯡꯁꯤꯅ ꯁꯨꯝ ꯂꯥꯡꯈꯤ, ꯏꯕꯨꯡꯒꯤ ꯈꯣꯟꯊꯤ ꯑꯍꯥꯎꯕ ꯑꯃꯁꯨ ꯆꯥꯔꯦ ꯉꯁꯤꯗꯤ꯫" ꯁꯥꯟꯁꯨ ꯒꯥꯔꯤꯗꯣ ꯊꯧꯅ ꯊꯧꯅ ꯃꯦꯁꯦꯖ ꯂꯥꯛꯄꯒꯤ ꯈꯤꯡꯂꯛꯄꯗꯨꯗ ꯐꯣꯟꯗꯣ ꯄꯥꯏꯈꯠꯇꯨꯅ ꯌꯦꯡꯉꯤ꯫ ꯃꯦꯁꯦꯖꯇꯣ ꯄꯥꯔꯒ ꯑꯃꯨꯛꯁꯨ ꯅꯣꯛꯏ꯫ ꯃꯈꯥ ꯇꯥꯅꯗꯤ ꯍꯜꯂꯨꯗ꯭ꯔꯦ ꯃꯦꯁꯦꯖꯇꯣ꯫ ꯃꯣꯃꯣꯟ ꯅꯣꯛꯇꯨꯅ ꯃꯌꯨꯝ ꯌꯧꯅꯕ ꯒꯥꯔꯤꯗꯣ ꯊꯧꯔꯛꯏ ꯁꯥꯟ꯫ ꯅꯨꯃꯤꯗꯥꯡꯒꯤ ꯃꯇꯝꯅꯤ꯫ ꯅꯨꯡꯁꯤ ꯆꯥꯛ ꯆꯥꯅꯕ ꯍꯥꯏꯗꯨꯅ ꯀꯤꯆꯟꯗ ꯆꯪꯂꯛꯏ꯫ ꯃꯃꯥꯒ ꯃꯄꯥꯒꯁꯨ ꯆꯥꯛ ꯆꯥꯕꯒꯤ ꯉꯥꯏꯗꯨꯅ ꯂꯩꯔꯝꯃꯤ꯫ ꯖꯤꯇꯦꯟꯅ, "ꯂꯥꯛꯑꯣ, ꯂꯥꯛꯑꯣ, ꯐꯝꯂꯨ ꯂꯥꯛꯑꯣ, ꯏꯄꯥꯒꯤ ꯅꯥꯛꯇ ꯍꯦꯛꯇ ꯐꯝꯃꯨ꯫" ꯅꯨꯡꯁꯤꯅ, "ꯇꯌꯥꯏꯗꯤ ꯆꯥꯈ꯭ꯔꯕꯣ ꯏꯃꯥ?" "ꯃꯥꯗꯤ ꯋꯥꯠꯂꯤꯗ, ꯑꯦꯛꯁꯔꯁꯥꯏꯁꯀ ꯂꯣꯏꯔꯒ ꯆꯥꯗꯧ ꯑꯣꯏꯔꯝꯅꯤ꯫" ꯖꯤꯇꯦꯟꯅ, "ꯍꯌꯦꯡ ꯆꯠꯅꯕ ꯇꯧꯁꯤꯀꯣ ꯏꯆꯥꯇꯣꯝꯕꯤ, ꯅꯨꯃꯤꯠ ꯅꯤꯅꯤ ꯍꯨꯝꯅꯤ ꯁꯨꯔꯦ ꯅꯪꯅ ꯁꯤꯗ ꯂꯩꯊꯣꯛꯂꯤꯁꯦ꯫ ꯑꯦꯛꯖꯥꯝꯁꯨ ꯀꯨꯏꯕ ꯅꯠꯇ꯭ꯔꯦ, ꯋꯥꯒꯦꯅ ꯋꯥꯔꯕꯗ ꯊꯥ ꯑꯃꯅꯤꯁꯤꯇ ꯉꯥꯏꯔꯦ꯫ ꯑꯗꯒꯤꯗꯤ ꯈꯔ ꯑꯗꯨꯝ ꯐꯔꯛꯑꯅꯤꯗ꯫" ꯅꯨꯡꯁꯤꯅ, "ꯑꯩꯗꯤ ꯅꯨꯃꯤꯠ ꯈꯔꯅꯤꯒ ꯂꯩꯒꯦ ꯈꯜꯂꯒ꯫" "ꯍꯣꯏ, ꯃꯗꯨ ꯌꯥꯗꯦꯀꯣ, ꯑꯔꯣꯏꯕꯅꯤ꯫ ꯁꯤꯗ ꯐꯖꯅ ꯃꯥꯔꯛ ꯋꯥꯡꯅꯕ ꯍꯣꯠꯅꯗꯧꯅꯤ꯫ ꯃꯇꯝ ꯃꯥꯡꯍꯟꯕ ꯌꯥꯕ ꯅꯠꯇꯦꯀꯣ꯫" ꯁꯈꯤꯅ, "ꯅꯄꯥꯅ ꯍꯥꯏꯔꯤꯕꯁꯦ ꯈꯪꯂꯕ꯭ꯔꯥ? ꯍꯧꯖꯤꯛ ꯃꯇꯝꯗꯗꯤ ꯃꯥꯔꯛ ꯅꯦꯝꯂꯗꯤꯅꯦ ꯀꯩꯁꯨ ꯇꯧꯕ ꯌꯥꯗ꯭ꯔꯕꯅꯤ꯫" "ꯍꯣꯏ ꯏꯃꯥ, ꯑꯩ ꯍꯌꯦꯡ ꯍꯣꯁꯇꯦꯜꯗ ꯍꯥꯏꯒꯠꯈ꯭ꯔꯒꯦ꯫" ꯖꯤꯇꯦꯟꯅ, "ꯑꯗꯨꯅꯤꯗꯅ, ꯏꯆꯥꯇꯅꯤ꯫ ꯍꯌꯦꯡ ꯑꯩꯅ ꯑꯣꯐꯤꯁ ꯆꯠꯄꯗ ꯄꯥꯔꯀꯤꯡ ꯐꯥꯎꯕ ꯊꯤꯟꯕꯤꯔꯝꯂꯒꯦ꯫" ꯆꯥꯛ ꯆꯥꯕ ꯂꯣꯏꯔꯗꯨꯅ ꯅꯨꯡꯁꯤ ꯃꯥꯒꯤ ꯀꯥꯗ ꯀꯥꯔꯛꯂꯒ ꯃꯃꯥꯟꯅꯕꯤꯈꯩꯒ ꯒ꯭ꯔꯨꯞꯇ ꯆꯥꯠ ꯇꯧꯔꯝꯃꯤ꯫ ꯅꯨꯡꯁꯤꯅ, ꯍꯌꯦꯡ ꯍꯣꯁꯇꯦꯜꯗ ꯂꯥꯛꯅꯔꯁꯦ꯫ ꯑꯩꯗꯤ ꯍꯌꯦꯡ ꯆꯠꯂꯣꯅ ꯇꯥꯜꯂꯦ ꯄꯂꯦꯝ ꯄꯟꯊꯧ ꯑꯅꯤꯅ꯫" ꯀꯥꯖꯜꯅ, "ꯑꯩꯁꯨ ꯂꯥꯛꯅꯤꯡꯕꯗ ꯂꯣꯏꯔꯕꯅꯦ꯫ ꯁꯤꯗꯗꯤ ꯉꯥꯡꯕꯗ ꯉꯥꯡꯕꯗ ꯇꯥꯕꯒ ꯉꯝꯗ꯭ꯔꯦ꯫" ꯑꯝꯕꯤꯅ, "ꯑꯩꯈꯣꯏꯗꯤ ꯀꯩꯁꯨꯝꯇ ꯍꯥꯏꯗꯦ꯫ ꯑꯗꯣ ꯂꯥꯛꯅꯔꯁꯦ ꯍꯥꯏꯔꯗꯤ ꯂꯥꯛꯇꯣꯏꯅꯦ꯫" ꯅꯨꯡꯁꯤꯅ, "ꯃꯥꯂꯦꯗꯤ ꯎꯗꯦ, ꯀꯥꯏꯗ ꯆꯠꯈ꯭ꯔꯖꯥꯠꯅꯣ?" ꯀꯥꯖꯜꯅ, "ꯑꯣ, ꯉꯁꯥꯏ ꯋꯥꯏ ꯃꯦꯁꯦꯖ ꯊꯥꯔꯛꯂꯝꯕꯅꯦ, ꯉꯁꯤ ꯈꯛꯇꯪ ꯆꯥꯛ ꯊꯣꯡꯕꯗ ꯂꯣꯏꯅ ꯁꯣꯏꯔꯦ ꯀꯥꯏꯅ ꯇꯧꯔꯛꯂꯝꯕꯅꯦ꯫" ꯑꯝꯕꯤꯅ, "ꯁꯣꯏꯔꯣꯏ, ꯉꯁꯤ ꯅꯨꯄꯤ ꯑꯃ ꯊꯨꯝ ꯊꯥꯛ ꯇꯧꯗ ꯆꯤꯅꯤ ꯑꯣꯏꯅ ꯊꯥꯛ ꯂꯩꯔꯝꯗꯣꯏꯅꯤ꯫" ꯅꯨꯡꯁꯤꯅ, "ꯃꯥ ꯂꯥꯛꯑꯗꯤ ꯅꯣꯏ ꯑꯅꯤꯅ ꯍꯥꯏꯔꯛꯑꯣ ꯄꯥꯎꯗꯣ꯫" ꯀꯥꯖꯜꯅ, "ꯅꯪꯅ ꯀꯥꯏꯗ ꯑꯃꯨꯛ ꯆꯠꯀꯦꯕ?" ꯑꯝꯕꯤꯅ, "ꯍꯪꯂꯨꯔꯅꯨ ꯌꯥꯔꯦ, ꯃꯤ ꯃꯇꯝ ꯌꯧꯔꯛꯄꯩꯅꯦ꯫" ꯀꯥꯖꯜꯅ, "ꯍꯣꯏꯅꯦ, ꯆꯨꯝꯃꯤꯅꯦ꯫ ꯐꯔꯦ ꯐꯔꯦ, ꯆꯠꯂꯣ꯫ ꯑꯩꯁꯨ ꯑꯥꯗ ꯂꯥꯛꯑꯒ ꯋꯥ ꯑꯃ ꯇꯝꯕꯤꯒꯦ꯫" ꯅꯨꯡꯁꯤ ꯒ꯭ꯔꯨꯞꯀꯤ ꯃꯦꯁꯦꯖꯇꯨꯗ ꯅꯣꯛꯄꯒꯤ ꯏꯃꯣꯖꯤ ꯑꯃ ꯊꯥꯖꯤꯜꯂꯝꯂꯒ ꯊꯣꯛꯂꯛꯏ, ꯑꯗꯨꯒ ꯁꯥꯟꯗ ꯀꯣꯜ ꯇꯧꯏ꯫ ꯐꯣꯟꯁꯨ ꯈꯤꯡꯕꯒ ꯄꯥꯏꯈꯠꯂꯛꯏ ꯑꯃꯗꯨꯁꯨ꯫ ꯁꯥꯟꯅ, "ꯍꯜꯂꯣ꯫" ꯅꯨꯡꯁꯤꯅ, "ꯀꯩꯗꯧꯔꯝꯃꯤꯅꯣ?" "ꯆꯥꯛ ꯇꯣꯛꯂꯒ ꯀꯥꯔꯛꯄꯗ ꯉꯥꯏꯔꯤꯗ ꯑꯩꯁꯨ꯫ ꯅꯪꯗꯤ ꯆꯥꯔꯕꯣ?" "ꯆꯥꯔꯦ ꯑꯩꯁꯨ꯫ ꯑꯗꯣ ꯑꯩ ꯍꯌꯦꯡ ꯍꯣꯁꯇꯦꯜꯗ ꯍꯥꯏꯒꯠꯂꯅꯤ꯫ ꯕꯕꯥꯅ ꯌꯥꯗ꯭ꯔꯦ, ꯆꯠꯂꯣꯅ ꯇꯥꯜꯂꯤ꯫" "ꯑꯣ, ꯑꯩ ꯂꯧꯕ ꯂꯥꯛꯀꯦ ꯑꯗꯨꯗꯤ꯫" "ꯀꯃꯥꯏꯅ ꯌꯥꯗꯣꯔꯤꯒꯦ? ꯉꯥꯎꯁꯤꯟꯅꯔꯛꯀꯅꯨ꯫ ꯕꯕꯥꯅ ꯄꯥꯔꯀꯤꯡ ꯐꯥꯎꯕ ꯊꯤꯜꯂꯛꯇꯣꯏꯅꯦ꯫" "ꯐꯔꯦ, ꯑꯗꯨꯗꯤ ꯊꯤꯜꯍꯜꯂꯛꯑꯣ꯫ ꯑꯗꯨꯒ ꯑꯩꯅ ꯅꯣꯏꯒꯤ ꯄꯥꯔꯀꯤꯡꯗ ꯉꯥꯏꯔ ꯂꯩꯔꯝꯂꯒꯦ꯫" "ꯑꯁ, ꯐꯔꯛ ꯇꯥꯅꯤ ꯍꯥꯏꯕ ꯅꯪꯕꯣ꯫" "ꯀꯩꯁꯨ ꯇꯥꯔꯣꯏ, ꯄꯥꯈꯠꯆꯧꯕꯤ, ꯅꯪ ꯀꯩꯁꯨ ꯄꯥꯈꯠꯀꯅꯨ꯫" "ꯍꯣꯏ, ꯃꯑꯣꯡ ꯌꯦꯡꯂꯁꯦ ꯑꯗꯨꯗꯤ꯫ ꯑꯗꯣ ꯑꯩ ꯉꯥꯏꯍꯥꯛ ꯊꯝꯒꯦ, ꯂꯥꯏꯔꯤꯛ ꯉꯥꯏꯍꯥꯛꯇꯪ ꯌꯦꯡꯒꯦꯕ ꯀꯣ꯫" "ꯍꯣꯏ, ꯍꯣꯏ, ꯐꯔꯦ, ꯐꯔꯦ, ꯊꯝꯃꯣ꯫ ꯍꯌꯦꯡ ꯅꯪꯅ ꯂꯣꯏꯁꯤꯟꯕ ꯍꯧꯕꯗꯣ ꯑꯗꯨꯗ ꯍꯥꯏꯔꯛꯑꯣ꯫" ꯁꯥꯟ ꯑꯌꯨꯛ ꯈꯔ ꯉꯟꯅ ꯍꯧꯒꯠꯇꯨꯅ ꯏꯔꯨ ꯂꯨꯊꯣꯛꯏ꯫ ꯕ꯭ꯔꯦꯛꯐꯥꯁ ꯂꯧꯕ ꯂꯣꯏꯔꯒ ꯅꯨꯡꯁꯤꯅ ꯄꯥꯎ ꯐꯥꯎꯔꯛꯄ ꯉꯥꯏꯔꯒ ꯂꯩ꯫ ꯄꯨꯡ 8 ꯇꯥꯔꯝꯗꯥꯏ ꯑꯗꯨꯋꯥꯏꯗ ꯃꯦꯁꯦꯖ ꯑꯃ ꯊꯥꯔꯛꯏ꯫ ꯃꯦꯁꯦꯖꯇꯣ ꯄꯥꯕ ꯂꯣꯏꯕꯒ ꯁꯥꯟ ꯃꯐꯤ ꯍꯣꯡꯗꯨꯅ ꯂꯣꯏꯁꯤꯜꯂꯤ, ꯑꯗꯨꯒ ꯇꯦꯕꯜꯗ ꯂꯩꯔꯤꯕ ꯒꯥꯔꯤꯒꯤ ꯁꯣꯗꯣ ꯄꯥꯏꯔꯒ ꯀꯨꯝꯂꯛꯏ꯫ ꯃꯆꯥꯅ ꯇꯍꯥ ꯇꯍꯥ ꯀꯨꯝꯂꯛꯄꯗꯨ ꯎꯕꯗ ꯃꯃꯥꯅ ꯍꯪꯂꯛꯏ꯫ ꯕꯤꯅꯤꯅ, "ꯀꯥꯏꯗꯅꯣ ꯕꯨꯡꯉꯣ, ꯑꯌꯨꯛꯁꯤꯗ?" ꯁꯥꯟ ꯅꯣꯛꯐꯦꯠ ꯇꯧꯔꯒ ꯈꯨꯝꯂꯛꯏ, "ꯏꯃꯥ, ꯅꯃꯧ ꯅꯨꯄꯤ ꯂꯧꯕꯤꯔꯨꯒꯦ꯫" "ꯍꯩ, ꯅꯪ ꯌꯥꯝꯅ ꯈꯠꯈꯤꯅꯨꯀꯣ꯫" "ꯀꯩꯅꯣ ꯏꯃꯥ, ꯅꯃꯧ ꯅꯨꯄꯤ ꯃꯁꯛ ꯌꯦꯡꯅꯤꯡꯗ꯭ꯔꯣ?" "ꯅꯠꯇꯦ, ꯅꯪꯒꯤꯁꯤꯕꯨ ꯇꯁꯦꯡꯅ ꯅꯨꯄꯤ ꯀꯥꯏꯗꯨꯕꯨ ꯀꯣꯏꯔꯕ꯭ꯔꯥ ꯍꯥꯏꯕ?" "ꯏꯃꯥꯗ ꯑꯩꯅ ꯐꯥꯒꯤ ꯇꯧꯒꯗ꯭ꯔꯣ? ꯀꯣꯏꯗꯅ ꯀꯣꯏ ꯍꯥꯏꯖꯤꯟꯕ ꯌꯥꯕ꯭ꯔꯣ?" "ꯍꯩꯃꯥ, ꯍꯩꯃꯥ, ꯀꯗꯥꯏꯗꯒꯤꯅꯣ? ꯃꯁꯛꯇꯤ ꯀꯝꯗꯧꯏ ꯅꯨꯄꯤ ꯃꯆꯥꯗꯣ?" "ꯃꯁꯛꯀꯤ ꯍꯥꯏꯔꯨꯔꯗꯤ ꯏꯃꯥꯅ ꯈꯔ ꯅꯣꯞꯄꯅꯤ ꯅꯃꯧ ꯅꯨꯄꯤꯗꯒꯤ꯫" "ꯏꯁ, ꯂꯧꯕ ꯐꯥꯎ ꯂꯧꯗ꯭ꯔꯤ, ꯍꯧꯖꯤꯛꯇꯒꯤ ꯍꯧꯅ ꯀꯟꯈꯠꯄꯤꯒ ꯍꯧꯔꯦꯅꯦ ꯃꯁꯦ꯫" "ꯈꯔ ꯇꯧꯗ ꯌꯥꯗꯦꯅꯦ ꯁꯤꯗꯤ꯫" "ꯍꯣ, ꯑꯩꯒꯤꯗꯤ ꯀꯩꯁꯨ ꯀꯥꯏꯗꯦ, ꯀꯔꯤꯝꯇ ꯀꯥꯏꯗꯦ꯫ ꯑꯩꯈꯣꯏꯕꯨ ꯂꯨꯅ ꯇꯧꯕꯤꯗꯧꯕ ꯏꯃꯧꯗꯤ ꯄꯥꯝꯃꯤꯀꯣ꯫ ꯑꯆꯧ ꯃꯆꯥ, ꯖꯥꯠ ꯄꯤꯖꯥꯠ ꯀꯔꯤꯁꯨ ꯈꯦꯠꯅꯕ ꯂꯩꯇꯦ ꯏꯃꯥꯒꯤ ꯃꯤꯠꯌꯦꯡꯗꯗꯤ꯫ ꯅꯣꯏ ꯕꯕꯥꯁꯨ ꯆꯞ ꯃꯥꯟꯅꯩ꯫ ꯅꯁꯥ ꯅꯁꯥꯅꯕꯨ ꯌꯥꯅꯔꯗꯤꯅꯦ, ꯏꯃꯥꯗꯤ ꯀꯩꯁꯨ ꯀꯥꯏꯗꯦ꯫" "ꯍꯣꯏꯕ, ꯑꯗꯨꯗꯤ ꯅꯆꯥ ꯑꯃꯨꯛꯇ ꯆꯠꯂꯨꯈꯤꯒꯦ꯫" "ꯒꯥꯔꯤꯗꯣ ꯏꯔꯦꯟꯖꯅ ꯊꯧꯀꯣ꯫" ꯁꯥꯟ ꯒꯥꯔꯤꯗꯣ ꯊꯧꯗꯣꯛꯇꯨꯅ ꯊꯣꯛꯂꯛꯂꯦ, ꯑꯗꯨꯒ ꯆꯨꯝꯗ꯭ꯔꯤꯡ ꯅꯨꯡꯁꯤꯍꯣꯏ ꯇꯝꯅ ꯊꯧꯔꯛꯂꯦ꯫ ꯉꯥꯏꯍꯥꯛꯀꯤ ꯃꯇꯨꯡꯗ ꯃꯐꯝꯗꯣ ꯌꯧꯔꯗꯨꯅ ꯅꯨꯡꯁꯤꯅ ꯍꯥꯏꯔꯛꯄ ꯄꯥꯔꯀꯤꯡ ꯑꯗꯨꯗ ꯉꯥꯏꯗꯨꯅ ꯂꯩ꯫ ꯁꯣꯝꯗ ꯅꯨꯡꯁꯤꯁꯨ ꯂꯣꯏꯔꯗꯨꯅ ꯃꯄꯥꯅ ꯄꯥꯔꯀꯤꯡ ꯐꯥꯎꯕ ꯊꯤꯜꯂꯛꯂꯦ꯫ ꯃꯆꯥꯅꯨꯄꯤ ꯗ꯭ꯔꯣꯞ ꯇꯧꯔꯝꯂꯒ ꯑꯃꯨꯛ ꯑꯣꯐꯤꯁ ꯂꯣꯝꯗ ꯆꯠꯈ꯭ꯔꯦ ꯖꯤꯇꯦꯟꯁꯨ꯫ ꯃꯄꯥ ꯆꯠꯈꯤꯕꯒ ꯅꯨꯡꯁꯤꯅ ꯐꯣꯟ ꯂꯧꯊꯣꯛꯇꯨꯅ ꯁꯥꯟꯗ ꯀꯣꯜ ꯇꯧꯏ꯫ ꯃꯐꯝ ꯍꯥꯏꯅꯔꯒ ꯃꯈꯣꯏ ꯑꯅꯤꯁꯨ ꯊꯦꯡꯅꯔꯦ, ꯑꯗꯨꯒ ꯒꯥꯔꯤ ꯊꯧꯕ ꯍꯧꯔꯛꯂꯦ꯫ ꯁꯥꯟꯅ, "ꯀꯔꯤ ꯍꯦꯟꯖꯥꯡ ꯄꯤꯖꯔꯛꯂꯕ ꯌꯨꯝꯗ?" ꯅꯨꯡꯁꯤꯅ, "ꯉꯥ ꯊꯣꯡꯕ ꯆꯥꯔꯛꯑꯦ꯫" "ꯑꯍꯥꯎꯕꯅꯤꯅꯦ ꯑꯗꯨꯗꯤ꯫" "ꯍꯥꯎꯋꯦ꯫ ꯅꯪꯗꯤ ꯀꯔꯤ ꯆꯥꯔꯛꯀꯦ?" "ꯑꯩꯗꯤ ꯆꯥꯛꯀ ꯆꯥꯔꯛꯇ꯭ꯔꯤꯗ, ꯕ꯭ꯔꯦꯛꯐꯥꯁꯄꯨꯗꯤ ꯇꯧꯔꯛꯑꯦ꯫" "ꯂꯥꯝꯗ꯭ꯔꯣ ꯑꯗꯨꯗꯤ?" "ꯂꯥꯝꯗꯦꯗ, ꯄꯨꯛꯀꯁꯦ ꯄꯤꯛ ꯍꯦꯛ ꯊꯜꯂꯦ꯫" ꯉꯥꯏꯍꯥꯛ ꯑꯃꯨꯛ ꯇꯨꯃꯤꯟꯅ ꯂꯩꯅꯩ ꯑꯅꯤꯗꯨ꯫ ꯈꯔ ꯑꯃꯨꯛ ꯊꯧꯔꯒ ꯁꯥꯟꯅ ꯋꯥꯔꯤ ꯃꯈꯥ ꯇꯥꯔꯛꯏ꯫ "ꯀꯩꯅꯣ ꯈꯨꯖꯤꯟꯗꯨꯅ ꯂꯥꯏ ꯈꯨꯠꯁꯥꯡꯕꯤ ꯁꯥꯗꯅ ꯑꯃꯨꯛ ꯈꯥꯛꯂꯤꯗꯨꯅ?" "ꯀꯛꯄ ꯁꯪꯗꯕꯒꯤꯅꯦ, ꯉꯁꯤ ꯀꯛꯀꯦ ꯇꯧꯔꯒ ꯁꯦꯇꯔꯗꯦ ꯑꯣꯏꯔꯝꯗꯅ ꯇꯣꯛꯑꯦ꯫" "ꯀꯩꯗꯧꯔꯒꯦ, ꯊꯥꯡꯖ ꯑꯣꯏꯔꯒ?" "ꯍꯣ, ꯐꯠꯇꯦ ꯍꯥꯏꯌꯦ ꯊꯥꯡꯖ ꯅꯨꯃꯤꯠꯇ ꯈꯨꯖꯤꯟ ꯀꯛꯄꯁꯦ꯫" "ꯀꯅꯥꯅ ꯍꯥꯏꯅꯣ? ꯊꯣꯛ ꯃꯣꯛ꯫ ꯃꯄꯨꯅ ꯁꯦꯝꯂꯛꯄꯗꯅꯦ ꯐꯠꯇꯕ ꯅꯨꯃꯤꯠ ꯑꯃꯠꯇ ꯁꯦꯝꯂꯛꯇꯦ, ꯂꯣꯏꯅ ꯐꯩ꯫ ꯃꯤꯑꯣꯏꯕ ꯑꯩꯈꯣꯏꯅꯅꯦ ꯍꯩꯄꯥ ꯁꯥꯗꯅ ꯐꯩꯒ ꯐꯠꯇꯦꯒ, ꯑꯗꯨ ꯇꯧꯏꯒ ꯑꯗꯥ ꯇꯧꯏꯒ ꯍꯥꯏꯗꯅꯅꯦ ꯁꯦꯝꯗꯣꯛꯄꯅꯤꯀꯣ꯫" "ꯍꯣꯏꯕ, ꯀꯛꯑꯒꯦꯕ ꯍꯌꯦꯡꯗꯣ꯫" "ꯑꯩ ꯀꯛꯄꯤꯒꯦ ꯍꯧꯖꯤꯛ꯫" ꯑꯁꯤ ꯍꯥꯏꯔꯒ ꯒꯥꯔꯤꯗꯣ ꯂꯝꯕꯤꯒꯤ ꯃꯇꯥꯏ ꯑꯣꯏꯔꯞ ꯊꯧꯖꯤꯜꯂꯒ ꯈꯥꯝꯃꯤ꯫ ꯑꯗꯨꯒ ꯇꯨꯜ ꯕꯣꯛꯁꯇꯣ ꯍꯥꯡꯗꯣꯛꯇꯨꯅ ꯅꯦꯜ ꯀꯇꯔ ꯑꯃ ꯂꯧꯊꯣꯛꯏ꯫ ꯅꯨꯡꯁꯤꯗꯤ ꯁꯥꯟꯅ ꯇꯧꯔꯤꯕ ꯃꯇꯧꯗꯨ ꯇꯨꯃꯤꯟꯅ ꯌꯦꯡꯗꯨꯅ ꯂꯩ꯫ ꯁꯥꯟꯅ, "ꯀꯗꯥꯏ? ꯈꯨꯠꯇꯣ ꯄꯤꯔꯛꯑꯣ, ꯑꯩ ꯀꯛꯄꯤꯒꯦ꯫" "ꯌꯥꯅꯤꯃꯤ, ꯑꯩ ꯑꯗꯨꯝ ꯀꯛꯆꯒꯦ꯫ ꯄꯤꯔꯛꯑꯣ ꯀꯇꯔꯗꯣ꯫" "ꯌꯥꯗꯦ, ꯌꯥꯗꯦ, ꯅꯪ ꯍꯩꯔꯣꯏꯕ, ꯑꯃꯨꯛ ꯍꯦꯟꯖꯟꯅ ꯀꯛꯈꯤꯅꯤꯕ꯫" "ꯑꯁ, ꯑꯩꯕꯨ ꯑꯉꯥꯡ ꯄꯤꯛꯇ ꯄꯤꯛꯂꯤꯕꯁꯤ ꯉꯥꯏ ꯃꯥꯅ ꯈꯜꯂꯤꯁꯦ꯫" "ꯁꯨꯝ ꯉꯥꯡ ꯂꯩꯔꯅꯨ, ꯄꯤꯔꯛꯑꯣ, ꯄꯕꯠ ꯀꯛꯑꯁꯦ, ꯆꯠꯅꯕ ꯇꯧꯔꯁꯦ꯫" ꯁꯥꯟꯅ ꯅꯝꯗꯅ ꯅꯨꯡꯁꯤꯒꯤ ꯈꯨꯖꯤꯟꯗꯣ ꯍꯩꯕꯣꯏ ꯍꯩꯇꯕꯣꯏ ꯀꯛꯄꯤꯔꯤ꯫ ꯀꯛꯄ ꯂꯣꯏꯔꯒ ꯑꯃꯨꯛ ꯍꯣꯁꯇꯦꯜ ꯇꯝꯅ ꯊꯧꯔꯛꯏ꯫ ꯍꯣꯁꯇꯦꯜ ꯌꯧꯔꯝꯗꯥꯏ ꯂꯥꯞꯇꯛ ꯇꯧꯅ ꯈꯥꯝꯃꯤ ꯒꯥꯔꯤꯗꯨ, ꯑꯗꯨꯒ ꯁꯥꯟꯅ ꯍꯥꯏꯔꯛꯏ, "ꯑꯗꯨꯗꯤ ꯑꯃꯨꯛ ꯂꯩꯍꯧꯔꯣꯅꯦꯀꯣ꯫" "ꯍꯣꯏ, ꯅꯪꯁꯨ ꯌꯨꯝꯗ ꯍꯜꯂꯣꯀꯣ꯫" "ꯑꯦ, ꯑꯩꯕꯨ ꯌꯨꯝꯗ ꯍꯟꯗ꯭ꯔꯗꯤ ꯀꯗꯥꯏꯗ ꯆꯠꯇꯧꯔꯤꯒꯦ?" "ꯍꯣꯏꯕ, ꯐꯖꯅ ꯆꯠꯂꯣ, ꯑꯩꯁꯨ ꯆꯪꯈ꯭ꯔꯒꯦ꯫" ꯅꯨꯡꯁꯤꯁꯨ ꯆꯪꯈ꯭ꯔꯦ, ꯁꯥꯟꯁꯨ ꯃꯌꯨꯝꯗ ꯍꯟꯈ꯭ꯔꯦ꯫ ꯅꯨꯡꯁꯤꯅ ꯍꯣꯁꯇꯦꯜ ꯃꯅꯨꯡꯗ ꯆꯪꯂꯛꯄꯗ ꯀꯥꯖꯜ ꯍꯣꯏꯁꯨ ꯂꯥꯛꯇꯨꯅ ꯂꯩꯔꯝꯂꯦ꯫ ꯅꯨꯡꯁꯤꯅ, "ꯌꯥꯝ ꯉꯜꯂꯤꯅ ꯅꯣꯏꯗꯤ?" ꯀꯥꯖꯜꯅ, "ꯅꯣꯡꯉꯥꯟꯕꯒ ꯂꯥꯛꯀꯦ ꯇꯧꯅꯦ ꯑꯩꯗꯤ, ꯌꯥꯗꯕꯩꯅꯦ꯫" ꯃꯥꯂꯦꯅ, "ꯑꯩꯗꯤ ꯕꯕꯥꯁꯨ ꯕꯖꯥꯔ ꯆꯠꯅꯤ ꯍꯥꯏꯕ, ꯑꯗꯨꯗ ꯑꯗꯨꯝ ꯂꯥꯛꯃꯤꯟꯅꯔꯕ꯫" ꯑꯝꯕꯤꯅ, "ꯅꯨꯡꯁꯤ, ꯅꯪꯗꯤ ꯅꯊꯟꯇ ꯂꯥꯛꯄ꯭ꯔꯣ?" ꯅꯨꯡꯁꯤꯅ, "ꯅꯠꯇꯦ, ꯂꯧꯕ ꯂꯥꯛꯑꯦ꯫" ꯀꯥꯖꯜ ꯉꯛꯅ, "ꯑꯦ, ꯀꯅꯥꯅ?" ꯅꯨꯡꯁꯤꯅ, "ꯍꯣ, ꯃꯤꯅ, ꯃꯤꯅ꯫ ꯈꯪꯂꯃꯛꯇꯗ ꯁꯨꯝ ꯍꯪꯉꯤ ꯀꯩꯅꯣ ꯈꯪꯗꯦ꯫" ꯑꯝꯕꯤꯅ, "ꯌꯥꯗꯦꯀꯣ ꯃꯤꯗꯤ, ꯗ꯭ꯔꯥꯏꯚꯔꯒ ꯊꯝꯈ꯭ꯔꯦꯀꯣ꯫" ꯃꯥꯂꯦꯅ, "ꯔꯣꯃꯥꯟꯁꯇꯤ ꯃꯩ ꯍꯧꯔꯦ ꯀꯩꯅꯣ, ꯇꯞꯅ ꯇꯞꯅ ꯅꯩꯈꯠꯂꯛꯏꯌꯦ꯫" ꯀꯥꯖꯜꯅ, "ꯇꯧꯔꯣ ꯇꯧꯔꯣ, ꯑꯉꯝ ꯑꯉꯝꯕ, ꯑꯩꯁꯨ ꯋꯥ ꯑꯃ ꯇꯝꯕꯤꯌꯨꯔꯣ?" ꯑꯝꯕꯤꯅ, "ꯅꯪꯒꯤꯅ ꯀꯔꯤ ꯏꯔꯥꯡ ꯑꯃꯨꯛ ꯂꯩꯔꯦ? ꯍꯥꯏꯌꯨ ꯇꯥꯁꯤꯅꯦ꯫" ꯀꯥꯖꯜꯅ, "ꯑꯣ, ꯑꯩꯅ ꯍꯦꯛ ꯍꯦꯛ ꯍꯥꯏꯕ ꯁꯅꯥꯊꯣꯏꯗꯣ ꯊꯥꯖꯗꯅ ꯐꯦꯁꯕꯨꯛꯇ ꯃꯦꯁꯦꯖ ꯊꯥꯔꯛꯑꯦ ꯅꯍꯥꯟꯗꯣ꯫" ꯑꯝꯕꯤꯅ, "ꯑꯣ, ꯅꯪꯗꯤ ꯍꯔꯥꯎꯕꯗ ꯅꯃꯩ ꯅꯀꯣꯛ ꯈꯪꯗꯕ ꯃꯈꯩ ꯀꯣꯏꯆꯦꯟ ꯆꯦꯜꯂꯝꯂꯅꯤꯅꯦ ꯅꯊꯃꯣꯏꯗꯣ꯫" ꯃꯥꯂꯦꯅ, "ꯏꯁ, ꯅꯪꯒ ꯌꯥꯝ ꯆꯥꯟꯅꯕ ꯏꯁꯩ ꯑꯃ ꯂꯩꯔꯦ꯫ ꯁꯛꯄꯤꯔꯛꯀꯦ ꯑꯩ, ꯇꯥꯎ꯫" ꯏꯊꯥ ꯊꯥꯖꯔꯨꯗꯅ ꯑꯩꯒꯤ ꯀ꯭ꯔꯁꯅ ꯃꯦꯁꯦꯖ ꯊꯥꯔꯛꯄ꯫ ꯏꯉꯥꯎ ꯉꯥꯎꯔꯦ ꯑꯩꯍꯥꯛꯇꯤ, ꯉꯝꯈꯩ ꯂꯩꯇ꯭ꯔꯦ ꯅꯨꯡꯉꯥꯏꯕꯒꯤ, ꯄꯟꯈꯩ ꯂꯩꯇ꯭ꯔꯦ ꯅꯨꯡꯉꯥꯏꯕꯒꯤ꯫ ꯁꯨꯃꯥꯏꯅꯒ ꯁꯛꯀꯗꯕ ꯅꯪꯒꯤꯗꯣ꯫ ꯀꯥꯖꯜꯅ, "ꯄꯛꯇꯦꯍꯦ, ꯅꯣꯏ ꯑꯩꯉꯣꯟꯗ ꯑꯗꯨꯃꯥꯏꯅ ꯂꯛꯅꯔꯛꯇꯣꯏ ꯑꯣꯏꯔꯗꯤ ꯃꯇꯨꯡꯗ ꯑꯃꯠꯇ ꯍꯦꯛ ꯇꯝꯖꯔꯣꯏ꯫" ꯅꯨꯡꯁꯤꯅ, "ꯅꯪꯅ ꯅꯍꯥꯟ ꯃꯪꯗ ꯀꯞꯄꯨꯏ ꯍꯥꯏꯗꯨꯗꯤ ꯁꯤꯒꯤ ꯄꯥꯎꯁꯦ ꯇꯝꯅꯕꯒꯤ ꯑꯣꯏꯔꯦ? ꯌꯥꯏ, ꯌꯥꯏ, ꯋꯥꯔꯤ ꯅꯨꯡꯉꯥꯏꯍꯟꯁꯦ꯫" ꯃꯥꯂꯦꯅ, "ꯐꯥꯒꯤ ꯐꯥꯒꯤꯗꯒꯤ ꯑꯃꯃꯝꯗꯤ ꯐꯪꯅꯗꯧꯔꯦ, ꯑꯩꯇ ꯉꯥꯏꯔꯦꯅꯦ ꯇꯧꯔꯤꯁꯦ꯫ ꯅꯤꯡꯉꯝꯗꯕꯒꯤ ꯈꯣꯜꯂꯥꯎ ꯂꯥꯎꯕ ꯍꯧꯔꯛꯑꯦꯍꯦ꯫" ꯀꯥꯖꯜꯅ, "ꯑꯩꯉꯣꯟꯗ ꯌꯥꯝꯅ ꯅꯣꯛꯅꯕ ꯀꯜꯂꯦ ꯅꯪ, ꯐꯪꯉꯣꯏꯌꯦ꯫" ꯃꯥꯂꯦꯅ, "ꯏꯁ, ꯄꯥꯎꯗꯪ ꯐꯥꯎꯔꯛꯄꯗ ꯑꯗꯨꯃꯥꯏꯅ ꯍꯥꯏꯅꯕ ꯑꯣꯏꯔꯦ? ꯀꯣꯏꯐꯥꯎ ꯀꯣꯏꯅꯗ꯭ꯔꯤ, ꯋꯥꯈꯜꯒꯗꯤ ꯃꯇꯣꯟ ꯂꯣꯝꯂꯦꯍꯦ꯫" ꯃꯈꯣꯏꯅ ꯋꯥꯔꯤ ꯁꯥꯔꯤꯉꯩꯗ ꯍꯦꯟꯕꯤ ꯍꯣꯏꯁꯨ ꯆꯪꯂꯛꯏ꯫ ꯍꯦꯟꯕꯤꯅ, "ꯅꯣꯏ ꯂꯥꯛꯅꯔꯕꯣ? ꯀꯌꯥꯝ ꯀꯨꯏꯔꯒꯦ ꯌꯧꯔꯛꯄ?" ꯀꯥꯖꯜꯅ, "ꯍꯣꯏ ꯆꯦ ꯍꯦꯟꯕꯤ, ꯂꯥꯛꯑꯦ, ꯉꯥꯏꯍꯥꯛ ꯑꯣꯏꯔꯦ꯫" ꯍꯦꯟꯕꯤꯅ, "ꯑꯦꯛꯖꯥꯝꯁꯨ ꯀꯨꯏꯗ꯭ꯔꯕꯅꯤꯅ ꯌꯨꯝꯗ ꯀꯨꯏꯅ ꯂꯩꯊꯣꯛꯄꯁꯨ ꯐꯠꯇꯦ꯫" ꯑꯣꯝꯕꯤꯅ, "ꯑꯩꯈꯣꯏ ꯇꯃꯨꯕꯤꯗꯣ ꯀꯅꯥꯅ ꯊꯤꯜꯂꯛꯏꯅꯣ?" ꯑꯝꯕꯤꯅ, "ꯑꯩꯕꯨ ꯇꯃꯨꯕꯤ ꯀꯥꯏꯅ, ꯃꯥꯗꯤ ꯌꯥꯝꯅ ꯐꯖꯕꯗꯧꯅ꯫ ꯑꯣ, ꯈꯣꯡ ꯄꯥꯜꯂꯦ, ꯏꯇꯣꯝꯇ ꯆꯠꯄ ꯍꯩꯖꯩꯌꯦ ꯑꯩꯈꯣꯏꯁꯨ꯫" ꯃꯥꯂꯦꯅ, "ꯁ꯭ꯋꯥꯏꯗꯒ ꯑꯣꯏꯅꯔꯛꯀꯅꯨ, ꯇꯥꯕ ꯑꯩꯈꯣꯏ ꯑꯣꯏꯅ ꯏꯀꯥꯏꯀꯣ꯫" ꯍꯦꯟꯕꯤꯅ, "ꯅꯨꯡꯁꯤ, ꯅꯪꯗꯤ ꯂꯥꯏꯔꯤꯛꯅ ꯀꯃꯥꯏꯅ ꯇꯧꯔꯤꯕ?" ꯅꯨꯡꯁꯤ ꯌꯥꯝꯅ ꯍꯥꯏꯅꯤꯡꯗꯅ ꯈꯨꯝꯂꯛꯏ, "ꯑꯗꯨꯝ ꯄꯥꯔꯤ꯫" ꯍꯦꯟꯕꯤꯅ, "ꯂꯥꯏꯔꯤꯛꯇ ꯃꯥꯏ ꯑꯣꯟꯁꯤꯜꯂꯨꯀꯣ, ꯀꯨꯏꯗ꯭ꯔꯕꯅꯦ ꯑꯦꯛꯖꯥꯝꯁꯦ, ꯈꯪꯍꯧꯔꯣꯏ ꯍꯦꯛꯇ꯫" ꯄꯣꯝꯕꯤꯅ, "ꯌꯥꯎꯁꯪꯁꯨ ꯀꯨꯏꯗ꯭ꯔꯦ, ꯅꯣꯏ ꯑꯦꯛꯖꯥꯝ ꯃꯌꯥꯁꯤꯗ ꯅꯨꯡꯉꯥꯏꯗꯧꯔꯤ꯫" ꯀꯥꯖꯜꯅ, "ꯌꯥꯝ ꯆꯥꯛꯑꯦ, ꯌꯥꯎꯁꯪ ꯐꯖꯅ ꯌꯥꯎꯕ ꯐꯪꯂꯔꯣꯏ ꯍꯟꯗꯛꯇꯤ꯫" ꯍꯦꯟꯕꯤꯅ, "ꯑꯦꯛꯖꯥꯝ ꯂꯣꯏꯕꯒ ꯑꯩꯈꯣꯏꯗ ꯃꯌꯥꯝ ꯑꯃꯨꯛꯇꯪ ꯄꯨꯟꯅ ꯆꯠꯂꯨꯁꯤꯀꯣ꯫" ꯑꯝꯕꯤꯅ, "ꯆꯠꯁꯦ, ꯌꯥꯏꯌꯦ ꯆꯦ꯫" ꯍꯦꯟꯕꯤꯅ, "ꯀꯩꯗꯧꯔꯦ ꯅꯨꯡꯁꯤ, ꯋꯥ ꯑꯃꯇ ꯉꯥꯡꯗ꯭ꯔꯗꯤ?" "ꯀꯩꯁꯨ ꯇꯧꯗꯦꯗ꯫" ꯍꯦꯟꯕꯤꯅ, "ꯐꯔꯦ ꯐꯔꯦ, ꯑꯗꯨꯗꯤ ꯅꯈꯣꯏꯁꯨ ꯂꯥꯏꯔꯤꯛ ꯉꯥꯏꯍꯥꯛ ꯇꯧꯅꯕ ꯇꯧꯔꯣꯀꯣ, ꯑꯩꯈꯣꯏꯁꯨ ꯊꯣꯛꯈ꯭ꯔꯒꯦ꯫" ꯀꯥꯖꯜꯅ, "ꯍꯣꯏ ꯆꯦ꯫" ꯍꯦꯟꯕꯤ ꯍꯣꯏꯁꯨ ꯊꯣꯛꯈ꯭ꯔꯦ, ꯅꯨꯡꯁꯤ ꯍꯣꯏꯒꯤ ꯒ꯭ꯔꯨꯞꯇ ꯉꯥꯏꯍꯧꯔꯦ꯫ ꯑꯝꯕꯤꯅ, "ꯍꯥꯏꯒꯨꯝꯃꯗꯅ ꯍꯟꯗꯛꯇꯤ ꯌꯥꯎꯁꯪ ꯐꯖꯅ ꯌꯥꯎꯕ ꯐꯪꯂꯔꯣꯏꯀꯣ?" ꯀꯥꯖꯜꯅ, "ꯑꯇꯩ ꯌꯥꯎꯗ꯭ꯔꯁꯨ ꯊꯥꯕꯜꯗꯤ ꯑꯩꯈꯣꯏꯒꯤ ꯍꯣꯁꯇꯦꯜꯒꯤ ꯃꯃꯥꯡꯗ ꯆꯣꯡꯕꯗꯣ ꯑꯗꯨꯗ ꯌꯥꯎꯁꯤ꯫" ꯃꯥꯂꯦꯅ, "ꯌꯥꯏꯅꯦ, ꯑꯩꯕꯨꯗꯤ ꯆꯣꯡꯁꯦ꯫ ꯆꯍꯤ ꯑꯃꯗ ꯑꯃꯨꯛꯇꯪ ꯂꯥꯛꯄꯁꯤꯕꯨ ꯆꯣꯡꯗꯅ ꯇꯣꯛꯀꯗ꯭ꯔꯣ?" ꯑꯝꯕꯤꯅ, "ꯍꯣꯏꯗꯍꯦ, ꯑꯦꯛꯖꯥꯝꯅ ꯑꯦꯛꯖꯥꯝꯒꯤ ꯊꯣꯛꯄ ꯀꯥꯎꯊꯔꯒ ꯂꯣꯏꯔꯦ ꯀꯩꯅꯣ꯫" ꯀꯥꯖꯜꯅ, "ꯀꯩꯅꯣ ꯑꯃꯁꯤꯅ ꯀꯩꯝꯇꯒ ꯍꯥꯏꯗ꯭ꯔꯤꯁꯤꯅ? ꯅꯪꯗꯤ ꯆꯣꯡꯉꯣꯏꯗ꯭ꯔꯣ?" ꯅꯨꯡꯁꯤꯅ, "ꯑꯁ, ꯑꯩꯗꯤ ꯈꯪꯗꯦꯗ, ꯍꯥꯏꯕ ꯉꯝꯗꯦ꯫" ꯃꯥꯂꯦꯅ, "ꯀꯩꯗꯧꯔꯒꯦ ꯍꯥꯏꯁꯦ? ꯑꯃꯗꯨꯗ ꯍꯥꯟꯅ ꯍꯪꯗ ꯌꯥꯔꯣꯏꯌꯦ꯫" ꯀꯥꯖꯜꯅ, "ꯑꯣ, ꯑꯃꯗꯨ ꯌꯧꯈ꯭ꯔꯕꯣ? ꯄꯥꯔꯃꯤꯁꯟꯒ ꯂꯧꯅꯗꯣꯔꯕ? ꯑꯣ, ꯅꯨꯡꯉꯥꯏꯕꯤꯗꯦ, ꯅꯨꯡꯉꯥꯏꯕꯤꯗꯦ꯫ 144 ꯆꯂꯥꯏꯕ ꯍꯧꯗꯣꯔꯕ ꯅꯨꯄꯤ ꯑꯃ꯫" ꯃꯥꯂꯦꯅ, "ꯑꯗꯨꯒꯤ ꯍꯥꯏꯔꯨꯔꯒꯗꯤ ꯑꯩꯉꯣꯟꯗꯒꯤ ꯍꯦꯟꯅ ꯅꯨꯡꯉꯥꯏꯕ ꯂꯩꯇ꯭ꯔꯦꯍꯦ꯫" ꯑꯝꯕꯤꯅ, "ꯌꯦꯡꯉꯣ, ꯌꯦꯡꯉꯣ, ꯍꯥꯏꯅꯔꯒ ꯌꯥꯕ꯭ꯔꯥ ꯌꯦꯡꯉꯣ ꯑꯗꯨꯗꯤ꯫" ꯅꯨꯡꯁꯤ ꯃꯔꯤ ꯑꯃ ꯂꯩꯔꯕꯗꯤ ꯁꯥꯎꯅꯔꯛꯄ, ꯃꯔꯩ ꯇꯧꯅꯔꯛꯄ ꯈꯔꯗꯤ ꯑꯗꯨꯝ ꯌꯥꯎꯔꯅꯤ꯫ ꯃꯁꯦ ꯅꯨꯡꯁꯤꯗꯕꯒꯤꯅꯤ, ꯄꯥꯝꯗꯕꯒꯤꯅꯤ ꯍꯥꯏꯕꯗꯤ ꯈꯛ ꯌꯥꯔꯣꯏ꯫ ꯅꯥꯀꯜ ꯑꯃꯔꯣꯝꯗ ꯃꯍꯥꯛꯅ ꯅꯨꯡꯁꯤꯖꯔꯤꯕ ꯃꯤꯁꯛ ꯑꯗꯨꯕꯨ ꯁꯣꯏꯍꯟꯅꯤꯡꯗꯕꯒꯤ, ꯐꯍꯟꯅꯤꯡꯕꯒꯤ ꯑꯣꯏꯔꯝꯕꯁꯨ ꯌꯥꯏ꯫ ꯀꯔꯝꯕ ꯃꯑꯣꯡꯗ ꯂꯥꯛꯇꯧꯔꯤꯕ, ꯑꯣꯏꯗꯧꯔꯤꯕ ꯍꯥꯏꯕꯗꯨꯗꯤ ꯀꯅꯥꯅꯁꯨ ꯍꯥꯏꯕ ꯉꯝꯂꯣꯏ꯫ ꯉꯥꯏꯈꯤꯁꯤ, ꯌꯦꯡꯈꯤꯁꯤ ꯑꯩꯈꯣꯏ꯫ ꯌꯥꯎꯁꯪ ꯍꯧꯕ ꯅꯨꯃꯤꯠꯅꯤ꯫ ꯅꯨꯃꯤꯠꯇꯨꯒꯤ ꯅꯨꯡꯊꯤꯜꯗ ꯅꯨꯡꯁꯤ ꯂꯥꯏꯔꯤꯛ ꯁꯨꯝ ꯌꯦꯡꯂꯝꯕꯗꯒꯤ ꯋꯥꯔꯗꯨꯅ ꯄꯣꯊꯥꯕ ꯑꯣꯏꯅ ꯂꯣꯠꯇꯨꯅ ꯊꯝꯂꯤꯕ ꯐꯣꯟꯗꯨ ꯂꯧꯊꯣꯛꯇꯨꯅ ꯁꯥꯟꯗ ꯃꯦꯁꯦꯖ ꯊꯥꯔꯝꯃꯤ꯫ "ꯗꯥ, ꯌꯥꯎꯁꯪ ꯀꯣꯏꯕ ꯆꯠꯇꯣꯏꯔꯣ?" ꯁꯥꯟꯁꯨ ꯃꯇꯝ ꯏꯀꯥꯟ ꯀꯥꯟꯅꯗꯅ ꯈꯨꯗꯛꯇꯨꯗ ꯔꯤꯄ꯭ꯂꯥꯏ ꯑꯗꯨꯃꯛ ꯄꯤꯔꯛꯏ꯫ "ꯆꯠꯂꯣꯏꯗ, ꯆꯠꯐꯝꯒ ꯂꯩꯇꯦ꯫" "ꯑꯣ, ꯀꯩꯗꯧꯔꯝꯃꯤꯅꯣ ꯍꯧꯖꯤꯛꯇꯤ?" "ꯁꯨꯝ ꯍꯤꯞꯂꯝꯕꯅꯦ꯫ ꯅꯪꯗꯤ ꯂꯥꯏꯔꯤꯛ ꯄꯥꯗ꯭ꯔꯕꯣ?" "ꯄꯥꯔꯝꯕꯅꯦ꯫ ꯋꯥꯔꯦꯅ ꯄꯣꯊꯥꯕ ꯑꯣꯏꯅ ꯃꯦꯁꯦꯖ ꯊꯥꯔꯛꯄꯅꯦ꯫ ꯑꯗꯣ ꯑꯩꯈꯣꯏ ꯍꯣꯁꯇꯦꯜ ꯃꯅꯥꯛꯇ ꯊꯥꯕꯜ ꯆꯣꯡꯅꯤ ꯍꯥꯏꯌꯦ, ꯑꯩꯁꯨ ꯌꯥꯎꯒꯦ ꯉꯥꯏꯍꯥꯛꯇ꯫" ꯅꯨꯡꯁꯤꯒꯤ ꯑꯀꯣꯟꯕꯒꯤ ꯃꯦꯁꯦꯖꯇꯣ ꯄꯥꯕꯗ ꯁꯥꯟꯗꯤ ꯁꯥꯎꯅꯤꯡꯂꯗꯨꯅ ꯃꯁꯥꯗꯣ ꯐꯤꯡꯒꯠꯂꯛꯏ, ꯑꯗꯨꯒ ꯔꯤꯄ꯭ꯂꯥꯏꯗ ꯑꯁꯨꯝꯅ ꯍꯥꯏꯔꯛꯏ, "ꯀꯩꯕ? ꯊꯥꯕꯜ ꯆꯣꯡꯕ ꯌꯥꯎꯒꯦꯕ? ꯑꯦꯛꯖꯥꯝꯅ ꯍꯌꯦꯡ ꯍꯪꯆꯤꯠꯇ ꯉꯥꯏꯔꯦ, ꯑꯗꯨꯒ ꯅꯪꯅ ꯊꯥꯕꯜ ꯆꯣꯡꯒꯦ ꯀꯥꯏꯅ? ꯀꯩꯁꯨ ꯀꯨꯏꯅ ꯆꯣꯡꯗꯧ ꯅꯠꯇꯤꯌꯦ, ꯏꯃꯥꯟꯅꯕꯤꯁꯤꯡꯁꯨ ꯂꯣꯏꯅ ꯆꯣꯡꯅꯤ ꯍꯥꯏꯌꯦ, ꯑꯗꯨꯒꯤ ꯍꯥꯏꯕꯅꯤꯗ꯫" "ꯌꯥꯔꯣꯏꯀꯣ, ꯌꯥꯔꯣꯏ, ꯑꯩ ꯁꯥꯎꯖꯔꯛꯀꯅꯤ꯫ ꯃꯇꯥꯡ ꯃꯇꯝ ꯆꯥꯗꯕ ꯀꯧꯋꯦ ꯅꯪꯒꯤꯗꯣ, ꯆꯩ ꯆꯥꯗꯧꯕ꯫" "ꯑꯩꯅꯕꯨ ꯍꯥꯏꯔꯗꯤꯅꯦ, ꯑꯃꯠꯇ ꯌꯥꯔꯣꯏꯗꯕꯅꯤ ꯅꯪꯗꯤ꯫" "ꯃꯐꯝ ꯃꯇꯝ ꯆꯥꯗ꯭ꯔꯗꯤ ꯀꯃꯥꯏꯅ ꯌꯥꯗꯧꯔꯤꯒꯦ? ꯂꯥꯏꯔꯤꯛꯅ ꯃꯩ ꯍꯧꯗꯅ ꯄꯥꯗꯧ ꯃꯇꯝꯁꯤꯗ ꯏꯔꯥꯡ ꯇꯧꯒꯦ ꯀꯥꯏꯅ꯫ ꯃꯇꯨꯡꯗꯅꯦ, 1000ꯂꯛ ꯆꯣꯡꯕ ꯌꯥꯏ ꯊꯥꯕꯜꯗꯣ꯫" "ꯑꯩ ꯈꯛꯇꯪ ꯂꯥꯏꯔꯤꯛ ꯄꯥꯕꯁꯨ ꯌꯥꯔꯣꯏꯌꯦ, ꯃꯌꯥꯝꯅ ꯂꯥꯡꯕꯗ꯫" "ꯅꯪ ꯏꯔꯥꯡ ꯌꯥꯝꯅ ꯄꯥꯝꯕ꯭ꯔꯥ? ꯍꯥ? ꯏꯔꯥꯡ ꯌꯥꯝ ꯄꯥꯝꯕ꯭ꯔꯕ?" "ꯌꯥꯔꯦ, ꯑꯝꯇ ꯍꯦꯛ ꯍꯥꯏꯖꯔꯔꯣꯏ ꯑꯩ꯫ ꯂꯥꯏꯔꯤꯛꯇꯣ ꯄꯥꯔꯣ, ꯌꯥꯔꯦ꯫ ꯑꯩꯅ ꯈꯣꯏꯗꯧꯁꯦ ꯆꯨꯝ ꯆꯨꯝ ꯁꯥꯎꯒꯠꯂꯛꯀꯅꯤ ꯅꯪ꯫" ꯅꯨꯡꯁꯤꯁꯨ ꯃꯈꯥ ꯇꯥꯅ ꯃꯦꯁꯦꯖ ꯍꯟꯗ꯭ꯔꯦ, ꯍꯥꯏꯔꯨꯕꯗ ꯀꯥꯟꯅꯔꯣꯏ ꯈꯪꯗꯅ ꯇꯨꯃꯤꯟꯅ ꯂꯩꯊꯣꯛꯂꯦ꯫ ꯌꯥꯆꯪꯉꯛꯄ ꯑꯗꯨꯋꯥꯏꯗ ꯃꯃꯥꯟꯅꯕꯤꯁꯤꯡꯗꯨ ꯀꯦꯕ ꯍꯧꯔꯛꯏ꯫ ꯊꯥꯕꯜ ꯆꯣꯡꯗꯣꯔꯤꯅꯤ ꯍꯥꯏꯗꯨꯅ ꯃꯆꯨꯝ ꯇꯥꯕ ꯃꯈꯩ ꯀꯦꯅꯔꯤ ꯃꯈꯣꯏ ꯃꯁꯦꯜ꯫ ꯑꯝꯕꯤꯅ, "ꯅꯨꯡꯁꯤꯌꯥ, ꯅꯪꯗꯤ ꯑꯝꯇ ꯌꯥꯎꯗ꯭ꯔꯗꯤ ꯀꯩꯗꯧꯔꯦ? ꯅꯪ ꯆꯣꯡꯕ ꯌꯥꯔꯣꯏ ꯍꯥꯏꯔꯣ?" ꯅꯨꯡꯁꯤꯅ, "ꯑꯩꯗꯨ ꯌꯥꯗ꯭ꯔꯦ, ꯅꯣꯏ ꯑꯗꯨꯝ ꯆꯣꯡꯉꯨꯔꯣ, ꯅꯣꯏꯅ ꯆꯣꯡꯕꯗꯨ ꯌꯦꯡꯂꯒꯦ꯫" ꯀꯥꯖꯜꯅ, "ꯂꯩꯁꯥꯔꯤꯉꯩꯒꯤ ꯅꯨꯡꯉꯥꯏꯕ ꯄꯨꯟꯁꯤꯁꯦ ꯀꯛꯄ ꯍꯧꯔꯦꯗꯣ ꯅꯨꯄꯤ ꯑꯃ꯫" ꯃꯥꯂꯦꯅ, "ꯈꯪꯗ꯭ꯔꯦ, ꯈꯪꯗ꯭ꯔꯦ, ꯑꯊꯤꯡꯕꯒꯤ ꯑꯊꯤꯡꯕ ꯉꯥꯛꯇ, ꯒ꯭ꯌꯥꯟꯒ ꯇꯥꯖꯗ꯭ꯔꯦ ꯑꯩꯈꯣꯏ꯫" ꯑꯁꯨꯝꯅ ꯈꯔ ꯊꯦꯡꯖꯤꯜꯂꯛꯄ ꯑꯗꯨꯋꯥꯏꯗ ꯅꯨꯡꯁꯤꯒ ꯂꯣꯏꯅꯅ ꯃꯈꯣꯏ ꯊꯥꯕꯜ ꯆꯣꯡꯕ ꯊꯣꯛꯂꯛꯏ꯫ ꯅꯨꯡꯁꯤ ꯀꯩꯁꯨ ꯀꯦꯗꯦ, ꯆꯤꯝꯕꯥꯜꯗ ꯂꯤꯞ ꯕꯥꯝ ꯄꯥꯔꯞ ꯇꯧꯕ ꯑꯃ ꯇꯩ꯫ ꯃꯥꯏꯗꯨ ꯀꯔꯤꯁꯨ ꯌꯦꯛꯁꯤꯟ ꯇꯩꯁꯤꯟꯕ ꯇꯧꯗꯦ, ꯐꯅꯦꯛ ꯏꯆꯝ ꯆꯝꯕ ꯑꯃ ꯁꯦꯠꯂꯒ ꯃꯃꯥꯟꯅꯕꯤꯁꯤꯡꯅ ꯊꯥꯕꯜ ꯆꯣꯡꯕꯗꯨ ꯌꯦꯡꯕ ꯊꯣꯛꯂꯛꯏ꯫ ꯁꯥꯟꯁꯨ ꯅꯨꯡꯁꯤꯅ ꯉꯁꯥꯏ ꯍꯥꯏꯔꯛꯈꯤꯕ ꯋꯥꯗꯨꯗ ꯃꯁꯥꯗꯨ ꯂꯩꯕ ꯌꯥꯗ꯭ꯔꯗꯨꯅ ꯂꯦꯟ ꯍꯧꯔꯒ ꯅꯨꯡꯁꯤꯍꯣꯏꯒꯤ ꯍꯣꯁꯇꯦꯜ ꯃꯅꯥꯛꯀꯤ ꯊꯥꯕꯜ ꯁꯤꯜꯂꯤꯕ ꯃꯐꯝ ꯑꯗꯨꯗ ꯂꯥꯛꯏ꯫ ꯃꯥꯒꯤꯗꯨ ꯊꯑꯣꯏꯅ ꯅꯨꯡꯁꯤꯗꯣ ꯊꯥꯕꯜ ꯆꯣꯡꯕ ꯌꯥꯎꯕ꯭ꯔꯥ ꯍꯥꯏꯗꯨꯅ ꯌꯦꯡꯕ ꯂꯥꯛꯄꯅꯤ꯫ ꯊꯥꯕꯜ ꯆꯣꯡꯅꯤꯡꯕꯒꯤ ꯂꯥꯛꯄ ꯅꯠꯇꯦ, ꯆꯣꯡꯕꯁꯨ ꯍꯩꯇꯦ꯫ ꯂꯦꯟꯅ, "ꯊꯥꯕꯜ ꯆꯣꯡꯕꯁꯨ ꯍꯩꯇꯕ ꯅꯪꯅ ꯉꯁꯤ ꯊꯥꯕꯜ ꯆꯠꯁꯦꯅ ꯍꯧꯔꯛꯂꯤꯁꯤꯕꯨ ꯃꯔꯝ ꯑꯃꯗꯤ ꯂꯩꯔꯝꯒꯅꯤꯗ?" ꯁꯥꯟꯅ, "ꯂꯩꯗꯅꯕꯨ ꯁꯤ ꯇꯥꯟꯅ ꯂꯥꯛꯂꯤꯅꯦ, ꯅꯪꯅ ꯈꯪꯄꯣꯟꯇꯦ꯫ ꯅꯠꯇ꯭ꯔꯒ ꯅꯣꯏꯒꯤꯗꯣ ꯊꯥꯕꯜ ꯆꯣꯡꯅꯤ ꯌꯦꯡꯕ ꯂꯥꯛꯎ ꯀꯥꯏꯅ ꯍꯥꯏꯔꯛꯄ꯭ꯔꯣ?" "ꯌꯥꯝ ꯉꯥꯡꯉꯤꯍꯦ, ꯇꯨꯃꯤꯟꯅ ꯉꯥꯛꯇ ꯂꯩꯇꯦꯍꯦ꯫" "ꯉꯥꯡꯗ꯭ꯔꯗꯤ ꯀꯩꯅꯣ, ꯅꯔꯜꯅ ꯉꯥꯡꯕ꯭ꯔꯣ? ꯀꯅꯥꯅꯣ ꯅꯪꯅ ꯀꯣꯏꯂꯩ ꯂꯩꯗꯅ ꯌꯦꯡꯂꯤꯗꯨꯅ?" "ꯑꯩꯈꯣꯏꯒꯤꯗꯣ ꯎꯕ꯭ꯔꯥ ꯌꯦꯡꯉꯣ꯫ ꯑꯩꯅ ꯆꯣꯡꯕ ꯌꯥꯔꯣꯏ ꯍꯥꯏꯈꯤꯕꯅꯤ꯫ ꯆꯣꯡꯂꯝꯂꯗꯤꯕ ꯃꯥ ꯈꯪꯗꯧꯅꯤ ꯉꯁꯤ꯫" "ꯑꯦ, ꯅꯪꯗꯤ ꯑꯉꯥꯡꯗꯨꯗ ꯙꯞꯀ ꯇꯧꯔꯤꯕꯣꯏꯔꯦ꯫ ꯆꯣꯡꯅꯤꯡ ꯆꯣꯡꯖꯁꯅꯨ ꯀꯩꯅꯣ, ꯅꯣꯡ ꯐꯥꯗꯣꯛꯄꯣ꯫" "ꯍꯣꯏꯅꯦꯍꯦ, ꯅꯪꯅ ꯂꯣꯏꯅ ꯁꯤꯟꯕꯤꯔꯣꯍꯦ꯫ ꯑꯩꯒꯤ ꯃꯤꯠꯁꯤꯅ ꯐꯥꯎꯕ ꯀꯟꯅ ꯌꯦꯡꯗ꯭ꯔꯤꯕꯅꯤ, ꯑꯗꯨꯒ ꯑꯇꯣꯞꯄ ꯅꯨꯄꯥ ꯈꯨꯗꯤꯡꯅꯒ ꯄꯥꯏꯍꯟꯗꯣꯏꯕ? ꯅꯪꯅ ꯄꯥꯏꯅꯤꯡꯂꯗꯤ ꯄꯥꯏꯔ ꯆꯣꯡꯉꯨ ꯀꯩꯅꯣ, ꯑꯩꯅ ꯒꯥꯔꯗ ꯑꯣꯏꯕꯤꯒꯦ꯫ ꯍꯩꯗꯤ ꯍꯩꯖꯗ꯭ꯔꯒ꯫" ꯀꯥꯖꯜ ꯍꯣꯏꯁꯨ ꯉꯥꯏꯍꯥꯛ ꯆꯣꯡꯂꯨꯔꯒ ꯑꯃꯨꯛ ꯅꯨꯡꯁꯤ ꯍꯣꯏꯅ ꯂꯩꯔꯤꯕ ꯃꯐꯝ ꯑꯗꯣꯝꯗ ꯆꯪꯁꯤꯜꯂꯛꯏ꯫ ꯀꯥꯖꯜꯅ, "ꯅꯨꯡꯉꯥꯏꯍꯦ ꯆꯣꯡꯕꯒꯗꯤ, ꯈꯔ ꯋꯥꯖꯕꯒꯤ ꯋꯥꯅꯤ꯫" ꯃꯥꯂꯦꯅ, "ꯑꯗꯨꯅꯦ, ꯃ꯭ꯌꯨꯖꯤꯛꯁꯤꯁꯨ ꯑꯩꯅ ꯍꯦꯛ ꯄꯥꯝꯖꯕꯗꯣ ꯊꯣꯛꯑꯦ ꯉꯁꯤꯗꯤ꯫" ꯑꯝꯕꯤꯅ, "ꯉꯥꯏꯍꯥꯛ ꯄꯣꯊꯥꯔꯒꯅꯦ, ꯅꯨꯄꯥ ꯆꯣꯡꯕ ꯌꯥꯎꯗ꯭ꯔꯤꯉꯩꯁꯤꯗ ꯈꯔ ꯌꯥꯝꯅ ꯆꯣꯡꯍꯧꯔꯁꯦ꯫" ꯀꯥꯖꯜꯅ, "ꯌꯥꯏꯌꯦ, ꯆꯣꯡꯁꯦ꯫ ꯅꯨꯡꯁꯤ, ꯅꯪꯁꯨ ꯔꯥꯎꯟ ꯑꯃ ꯑꯅꯤꯇꯪ ꯑꯣꯏꯔꯁꯨ ꯌꯥꯎꯁꯤ ꯀꯩꯅꯣ꯫ ꯅꯨꯄꯥꯒ ꯆꯣꯡꯗꯧꯁꯨ ꯅꯠꯇꯦ꯫" ꯅꯨꯡꯁꯤꯅ, "ꯑꯩ ꯆꯣꯡꯂꯔꯣꯏꯒꯦꯗ, ꯅꯣꯏ ꯑꯗꯨꯝ ꯆꯣꯡꯉꯣ, ꯑꯩ ꯌꯦꯡꯕꯤꯒꯦꯕ꯫" ꯑꯝꯕꯤꯅ, "ꯌꯥꯔꯦ ꯏꯕꯦꯝꯃ, ꯅꯪꯁꯨ ꯌꯥꯝ ꯄꯛꯇ꯭ꯔꯦ꯫ ꯃꯌꯥꯝꯒꯤ ꯕꯤꯠꯇ ꯉꯥꯏꯍꯥꯛꯇꯪꯗꯤ ꯆꯣꯡꯕ ꯌꯥꯏ ꯅꯪꯁꯨ꯫" ꯃꯥꯂꯦꯅ, "ꯑꯗꯨꯅꯦ, ꯅꯨꯄꯥꯒ ꯆꯣꯡꯗꯧꯁꯨ ꯅꯠꯇꯦ, ꯉꯥꯏꯍꯥꯛꯇꯪꯗꯤ ꯅꯪꯁꯨ ꯌꯥꯏꯌꯦꯕ, ꯆꯣꯡꯂꯨꯁꯤ ꯂꯥꯛꯑꯣ꯫" ꯅꯨꯡꯁꯤ ꯃꯃꯥꯟꯅꯕꯤꯁꯤꯡꯗꯨꯅ ꯍꯥꯏꯃꯟꯕꯗꯨꯗ ꯅꯨꯡꯉꯥꯏꯔꯔꯣꯏ ꯈꯟꯗꯨꯅ ꯉꯥꯏꯍꯥꯛ ꯆꯣꯡꯕ ꯌꯥꯎꯔꯦ꯫ ꯃꯥꯕꯨ ꯉꯁꯥꯏꯗꯒꯤ ꯃꯃꯤꯠ ꯂꯩ ꯂꯩꯗꯅ ꯌꯦꯡꯂꯤꯕ ꯁꯥꯟꯁꯨ ꯎꯔꯦ ꯅꯨꯡꯁꯤꯅ ꯊꯥꯕꯜ ꯆꯣꯡꯕ ꯌꯥꯎꯔꯛꯄꯗꯣ꯫ ꯁꯥꯟꯗꯤ ꯃꯩ ꯍꯧꯔꯦ ꯁꯥꯎꯕꯗ, ꯃꯥꯅ ꯍꯥꯏꯕ ꯋꯥ ꯏꯟꯗꯦ ꯇꯥꯗꯦ ꯍꯥꯏꯗꯨꯅ꯫ ꯅꯨꯡꯁꯤꯅ ꯍꯦꯛ ꯌꯦꯡꯕꯗ ꯎꯗꯧꯕ ꯃꯐꯝ ꯑꯃꯗ ꯃꯃꯥꯡ ꯏꯊꯪ ꯊꯪꯅ ꯑꯗꯨꯃꯛ ꯂꯦꯞꯇꯨꯅ ꯂꯩꯈ꯭ꯔꯦ ꯁꯥꯟ꯫ ꯇꯟꯖꯥ ꯆꯥꯅ ꯅꯨꯡꯁꯤꯅ ꯌꯦꯡꯊꯣꯔꯛꯄꯗ ꯎꯔꯦ ꯁꯥꯟꯅ ꯂꯦꯞꯇꯨꯅ ꯂꯩꯕꯗꯨ꯫ ꯁꯥꯟꯁꯨ ꯅꯨꯡꯁꯤꯅ ꯃꯥꯕꯨ ꯎꯈ꯭ꯔꯦ ꯈꯪꯕꯒ ꯌꯥꯝ ꯁꯥꯎꯅ ꯌꯦꯡꯂꯝꯂꯒ ꯃꯐꯝꯗꯨꯗꯒꯤ ꯊꯣꯛꯂꯛꯂꯒ ꯆꯠꯈ꯭ꯔꯦ꯫ ꯅꯨꯡꯁꯤꯁꯨ ꯁꯥꯟ ꯁꯥꯎꯈ꯭ꯔꯦ ꯍꯥꯏꯕ ꯈꯪꯂꯗꯨꯅ ꯃꯁꯥꯗꯣ ꯄꯥꯈꯠꯆꯩ꯫ ꯂꯦꯟꯅ, "ꯀꯩꯅꯣ ꯅꯪꯅ ꯑꯗꯨꯛ ꯃꯇꯤꯡ ꯊꯣꯛꯈꯩ ꯁꯥꯎꯔꯤꯗꯨꯅ?" "ꯑꯩꯅ ꯍꯥꯏꯕ ꯋꯥ ꯏꯟꯗꯦ ꯃꯥ, ꯑꯩꯅ ꯇꯧꯅꯨ ꯍꯥꯏꯕ ꯊꯕꯛ ꯇꯧꯋꯦ꯫" "ꯀꯩꯗꯧꯔꯒꯦ? ꯅꯨꯄꯥꯒ ꯆꯣꯡꯕꯁꯨ ꯅꯠꯇꯦ꯫" "ꯍꯥꯏꯈꯤꯕ ꯋꯥꯗꯨꯗꯤ ꯉꯥꯛꯐꯝ ꯊꯣꯛꯇ꯭ꯔꯣ ꯃꯥꯁꯨ? ꯐꯩ, ꯈꯪꯅꯤꯕ ꯃꯥ, ꯂꯥꯛꯅꯒꯦ ꯑꯩꯅ꯫" ꯑꯁꯦ ꯍꯥꯏꯔꯒ ꯐꯣꯟꯗꯨ ꯂꯧꯊꯣꯛꯇꯨꯅ ꯀꯔꯤ ꯀꯔꯤꯅꯣ ꯈꯔ ꯏꯔꯝꯃꯤ꯫ "ꯅꯪ ꯑꯩꯅ ꯍꯥꯏꯕ ꯋꯥ ꯉꯥꯛꯇꯕ ꯅꯠꯇ꯭ꯔꯣ? ꯐꯔꯦ ꯐꯔꯦ, ꯅꯪꯒꯤ ꯑꯄꯥꯝꯕ ꯇꯧꯔꯣ, ꯑꯩ ꯊꯤꯡꯂꯔꯣꯏ꯫" ꯃꯦꯁꯦꯖꯇꯣ ꯊꯥꯔꯒ ꯂꯦꯟꯗ ꯍꯥꯏꯔꯛꯏ, "ꯌꯥꯔꯦ ꯂꯥꯛꯑꯣ, ꯌꯨꯝꯗ ꯍꯜꯂꯁꯦ꯫ ꯒꯥꯔꯤꯗꯣ ꯅꯪ ꯑꯣꯏꯅ ꯊꯧꯔꯛꯑꯣ꯫ ꯑꯩ ꯉꯁꯤꯗꯤ ꯇꯦꯟꯁꯟ ꯌꯥꯝ ꯀꯥꯔꯦ꯫" "ꯄꯛꯇꯦꯍꯦ ꯏꯕꯣ, ꯅꯪ ꯑꯃꯕ ꯀꯩꯁꯨ ꯅꯠꯇꯕꯁꯤꯗ꯫" ꯃꯈꯣꯏ ꯑꯅꯤꯁꯨ ꯃꯌꯨꯝꯗ ꯍꯜꯂꯛꯂꯦ꯫ ꯂꯦꯟꯁꯨ ꯃꯌꯨꯝꯗ ꯂꯩꯍꯧꯔꯦ꯫ ꯁꯥꯟ ꯒꯥꯔꯤꯗꯣ ꯒꯦꯔꯦꯖꯇ ꯊꯧꯖꯤꯜꯂꯝꯂꯒ ꯃꯥꯒꯤ ꯀꯥꯗ ꯆꯪꯈ꯭ꯔꯦ꯫ ꯃꯐꯤꯒ ꯍꯣꯡꯗꯣꯛꯇꯦ, ꯑꯗꯨꯃꯛ ꯇꯨꯃꯤꯟꯅ ꯐꯝꯗꯨꯅ ꯂꯩ꯫ ꯑꯁꯣꯝꯗꯁꯨ ꯅꯨꯡꯁꯤ ꯁꯥꯟꯅ ꯎꯈꯤꯕꯗꯨꯒꯤ ꯄꯥꯈꯠꯇꯨꯅ ꯃꯈꯥ ꯇꯥꯅ ꯆꯣꯡꯗꯅ ꯊꯣꯛꯂꯛꯂꯦ꯫ ꯍꯣꯁꯇꯦꯜ ꯃꯅꯨꯡꯗ ꯄ꯭ꯔꯞ ꯄ꯭ꯔꯞ ꯆꯪꯗꯨꯅ ꯃꯥꯒꯤ ꯃꯣꯝꯄꯥꯛ ꯃꯈꯥꯗ ꯊꯝꯂꯤꯕ ꯐꯣꯟꯗꯣ ꯂꯧꯊꯣꯛꯏ꯫ ꯁꯥꯟꯒꯤ ꯃꯦꯁꯦꯖ ꯑꯃ ꯂꯩꯔꯝꯕꯗꯨ ꯎꯔꯗꯨꯅ ꯃꯗꯨ ꯄꯥꯕ ꯂꯣꯏꯕꯒ ꯅꯨꯡꯁꯤ ꯁꯥꯟꯗ ꯀꯣꯜ ꯑꯣꯏꯅ ꯗꯥꯏꯔꯦꯛ ꯇꯧꯏ꯫ ꯔꯤꯡꯗꯤ ꯆꯠꯂꯤ, ꯑꯗꯨꯕꯨ ꯐꯣꯟꯗꯤ ꯄꯥꯏꯈꯠꯂꯛꯇꯦ꯫ ꯅꯨꯡꯁꯤ ꯍꯟꯖꯤꯟ ꯍꯟꯖꯤꯟ ꯀꯣꯜ ꯇꯧꯏ, ꯑꯗꯨꯕꯨ ꯄꯥꯏꯈꯠꯂꯛꯄ ꯀꯧꯕ ꯂꯩꯇ꯭ꯔꯦ꯫ ꯄꯥꯏꯃꯜꯂꯛꯇꯕꯗꯨꯗ ꯑꯃꯨꯛ ꯃꯦꯁꯦꯖ ꯑꯣꯏꯅ ꯊꯥꯏ꯫ "ꯁꯥꯎꯒꯅꯨꯗ, ꯑꯩ ꯏꯃꯥꯟꯅꯕꯤꯁꯤꯡꯅ ꯌꯥꯗꯕꯒꯤ ꯆꯣꯡꯂꯨꯕꯅꯦ꯫ ꯑꯩ ꯀꯩꯁꯨ ꯀꯨꯏꯅ ꯆꯣꯡꯗꯤꯌꯦ꯫ ꯗꯥ, ꯅꯪ ꯑꯗꯨꯃꯥꯏꯅ ꯇꯧꯒꯅꯨ, ꯐꯣꯟ ꯄꯥꯏꯔꯛꯎ꯫" ꯃꯦꯁꯦꯖ ꯊꯥꯔꯕꯁꯨ ꯔꯤꯄ꯭ꯂꯥꯏ ꯄꯤꯔꯛꯇ꯭ꯔꯦ꯫ ꯁꯥꯟꯁꯨ ꯂꯣꯏꯅ ꯈꯪꯉꯤ, ꯅꯨꯡꯁꯤꯒꯤ ꯀꯣꯜ, ꯃꯦꯁꯦꯖ ꯂꯣꯏꯅ ꯎꯏ, ꯑꯗꯨꯕꯨ ꯄꯥꯏꯔꯣꯏ ꯍꯥꯏꯗꯨꯅ ꯄꯥꯏꯗ꯭ꯔꯤꯕꯅꯤ꯫ ꯑꯍꯤꯡꯗꯣ ꯑꯅꯤꯃꯛ ꯇꯨꯝꯕ ꯌꯥꯅꯗ꯭ꯔꯦ꯫ ꯇꯨꯝꯗꯅ ꯅꯣꯡ ꯉꯥꯟꯕ ꯍꯥꯏꯕꯗꯣ ꯑꯣꯏꯔꯦ꯫ ꯑꯍꯤꯡ ꯇꯨꯝꯗꯕꯒꯤ ꯅꯣꯡ ꯄꯨꯔꯥ ꯉꯥꯜꯂꯕ ꯃꯇꯝꯗ ꯁꯥꯟ ꯉꯥꯏꯍꯥꯛ ꯎꯏꯊꯒꯦ ꯇꯧꯕꯗꯒꯤ ꯑꯗꯨꯃꯛ ꯇꯨꯝꯊꯈ꯭ꯔꯦ꯫ ꯄꯨꯡ 10 ꯍꯦꯜꯂꯐꯥꯎ ꯍꯧꯒꯠꯂꯛꯇꯕꯗꯨꯗ ꯃꯃꯥ ꯕꯤꯅꯤ ꯉꯥꯡ ꯉꯥꯡꯗꯅ ꯃꯆꯥꯕꯨ ꯍꯧꯗꯣꯛꯄ ꯆꯪꯂꯛꯏ꯫ "ꯕꯨꯡꯉꯣ, ꯀꯩꯅꯣꯃꯤ ꯅꯪꯅ ꯍꯧꯖꯤꯛ ꯐꯥꯎꯕ ꯍꯧꯒꯠꯇ꯭ꯔꯤꯕꯁꯤꯕꯣ? ꯇꯥꯕ꯭ꯔꯣ ꯅꯪꯕꯣ?" ꯁꯥꯟ ꯎꯏꯔꯨꯝ ꯎꯏꯔꯨꯝ ꯈꯨꯝꯂꯛꯏ꯫ "ꯏꯃꯥ, ꯑꯁ, ꯑꯝꯇ ꯂꯥꯡꯉꯛꯈꯤꯅꯨ ꯍꯥꯏꯕꯅꯦ꯫ ꯑꯩ ꯑꯍꯤꯡ ꯇꯨꯝꯗꯦꯕ ꯑꯗꯨꯒꯤꯅꯦ꯫" "ꯑꯦ, ꯅꯪꯗꯤ ꯀꯩꯗꯧꯔꯒ ꯂꯩꯔꯤꯕ ꯇꯨꯝꯗ꯭ꯔꯤꯗꯨꯅ? ꯊꯥꯕꯜ ꯆꯠꯅꯤꯅ ꯆꯠꯈ꯭ꯔꯒ ꯉꯟꯇꯥꯅꯁꯨ ꯍꯜꯂꯛꯑꯦ꯫" "ꯑꯁ, ꯁꯨꯝ ꯉꯥꯡꯉꯒ ꯂꯩꯌꯦ꯫ ꯀꯩ ꯍꯥꯏꯅꯣ ꯈꯪꯗꯦ꯫ ꯍꯣ, ꯁꯥꯟꯅꯔꯒ ꯂꯩꯌꯦ, ꯁꯥꯟꯅꯔꯒ꯫ ꯌꯥꯔꯕ ꯁꯤ ꯑꯣꯏꯔꯗꯤ?" "ꯌꯦꯡꯉꯨꯅꯦ ꯃꯁꯦ꯫ ꯍꯩ, ꯅꯨꯃꯤꯠꯅ ꯋꯥꯇꯣꯟ ꯌꯧꯔꯕꯅꯤ꯫ ꯍꯧꯒꯠꯂꯣꯀꯣ꯫ ꯅꯄꯥ ꯆꯪꯂꯛꯑꯗꯤꯅꯦ, ꯅꯪ ꯑꯃꯨꯛꯀ ꯍꯦꯟꯅ ꯉꯥꯡꯕꯤꯔꯅꯤ꯫" ꯕꯤꯅꯤꯁꯨ ꯈꯔ ꯂꯥꯎꯔꯝꯂꯒ ꯊꯣꯛꯈ꯭ꯔꯦ꯫ ꯑꯌꯨꯛꯇꯨꯁꯨ ꯅꯨꯡꯁꯤ ꯃꯦꯁꯦꯖ ꯊꯥꯔꯛꯏ, ꯑꯗꯨꯕꯨ ꯁꯥꯟ ꯍꯟꯗ꯭ꯔꯦ꯫ ꯃꯇꯝ ꯈꯔ ꯃꯈꯣꯏ ꯑꯅꯤ ꯄꯥꯎ ꯐꯥꯎꯅꯗ꯭ꯔꯦ꯫ ꯁꯥꯟꯁꯨ ꯁꯥꯎꯔꯤꯕꯅꯤ ꯍꯥꯏꯗꯨꯅ ꯄꯥꯎ ꯄꯥꯛꯅ ꯐꯥꯎꯗ꯭ꯔꯦ꯫ ꯅꯨꯡꯁꯤꯁꯨ ꯑꯦꯛꯖꯥꯝ ꯃꯌꯥꯒ ꯑꯣꯏꯕꯒ ꯁꯥꯟꯅ ꯃꯦꯁꯦꯖ ꯔꯤꯄ꯭ꯂꯥꯏ ꯄꯤꯔꯛꯇꯕꯒ ꯃꯥꯁꯨ ꯄꯥꯎ ꯐꯥꯎꯔꯛꯇ꯭ꯔꯦ꯫ ꯅꯣꯡꯃ ꯁ꯭ꯀꯨꯜꯗ ꯑꯦꯗꯃꯤꯠ ꯀꯥꯔꯗ ꯂꯥꯛꯑꯦ ꯍꯥꯏꯗꯨꯅ ꯅꯨꯡꯁꯤꯍꯣꯏ ꯒꯥꯔꯤ ꯉꯥꯏꯗꯨꯅ ꯁꯣꯔꯣꯛꯀꯤ ꯃꯇꯥꯏꯗ ꯂꯦꯞꯂꯒ ꯂꯩ꯫ ꯍꯦꯟꯕꯤꯍꯣꯏꯁꯨ ꯇꯟꯖꯥ ꯆꯥꯅ ꯂꯥꯛꯏ꯫ ꯀꯥꯖꯜꯅ, "ꯆꯦ ꯍꯦꯟꯕꯤ, ꯅꯣꯏꯗꯤ ꯀꯗꯥꯏꯗ ꯆꯠꯇꯣꯏꯅꯣ?" ꯍꯦꯟꯕꯤꯅ, "ꯏꯃꯥꯟꯅꯕꯤ ꯑꯃꯒꯤ ꯃꯌꯨꯝꯗ ꯆꯠꯂꯨꯒꯦ ꯇꯧꯕꯅꯦ꯫" ꯑꯝꯕꯤꯅ, "ꯑꯣ, ꯀꯩ ꯂꯩꯒꯦ?" "ꯏꯃꯥꯟꯅꯕꯤꯗꯣ ꯅꯥꯗꯨꯅ ꯂꯩꯕꯅꯦ, ꯑꯗꯨ ꯁꯨꯝ ꯍꯪꯕꯤꯔꯨꯒꯦ ꯇꯧꯕꯅꯤꯗ꯫ ꯅꯣꯏꯗꯤ ꯑꯦꯗꯃꯤꯠ ꯀꯥꯔꯗ ꯂꯥꯛꯑꯦ ꯍꯥꯏꯕꯗꯨꯗ ꯂꯧꯕ ꯆꯠꯇꯣꯏ ꯅꯠꯇ꯭ꯔꯣ?" ꯀꯥꯖꯜꯅ, "ꯍꯣꯏ, ꯃꯥꯅꯦ, ꯂꯧꯁꯤꯜꯂꯨꯔꯒꯦ ꯇꯧꯕꯅꯦ ꯈꯔ ꯋꯥꯠꯂꯤꯉꯩꯁꯤꯗ꯫" ꯃꯈꯣꯏ ꯃꯌꯥꯝꯅ ꯂꯦꯞꯂꯒ ꯋꯥꯔꯤ ꯁꯥꯔꯤꯉꯩꯗꯨꯗ ꯁꯥꯟꯅ ꯊꯕꯛ ꯑꯃ ꯆꯠꯂꯨꯔꯒ ꯍꯜꯂꯛꯄꯗ ꯃꯄꯥ ꯆꯥꯅꯅ ꯊꯦꯡꯅꯕꯗꯒꯤ ꯎꯔꯦ꯫ ꯍꯦꯟꯕꯤ ꯌꯥꯎꯕꯗꯨꯗ ꯑꯃꯨꯛꯀ ꯍꯦꯟꯅ ꯅꯨꯡꯁꯤꯕꯨ ꯂꯥꯟꯅ ꯈꯟꯈ꯭ꯔꯦ꯫ ꯉꯥꯏꯍꯥꯛ ꯂꯦꯞꯇꯨꯅ ꯌꯦꯡꯂꯝꯂꯒ ꯁꯥꯟ ꯒꯥꯔꯤꯗꯨ ꯊꯧꯗꯨꯅ ꯆꯠꯈ꯭ꯔꯦ꯫ ꯍꯦꯟꯕꯤꯅ, "ꯐꯔꯦ, ꯑꯩꯈꯣꯏꯁꯨ ꯆꯠꯂꯨꯈꯤꯒꯦ, ꯅꯣꯏꯁꯨ ꯆꯠꯊꯣꯛꯂꯨꯔꯣ꯫" ꯑꯝꯕꯤꯅ, "ꯍꯣꯏ ꯆꯦ꯫" ꯀꯥꯖꯜꯅ, "ꯀꯩꯅꯣ ꯅꯪꯅ ꯑꯗꯨꯝ ꯃꯪꯉꯒ ꯂꯩꯔꯤꯁꯤꯅ?" ꯅꯨꯡꯁꯤꯅ, "ꯀꯩꯁꯨ ꯇꯧꯗꯦ꯫" ꯃꯥꯂꯦꯅ, "ꯍꯧꯖꯤꯛꯐꯥꯎ ꯄꯥꯎ ꯑꯝꯇ ꯐꯥꯎꯅꯗ꯭ꯔꯤꯕꯣ ꯑꯃꯗꯨꯒ?" ꯅꯨꯡꯁꯤꯅ, "ꯐꯥꯎꯅꯗꯦ꯫ ꯃꯥꯁꯨ ꯀꯩꯝꯇ ꯍꯥꯏꯔꯛꯇꯦ, ꯑꯩꯁꯨ ꯀꯩꯝꯇ ꯍꯥꯏꯔꯨꯗ꯭ꯔꯦ꯫" ꯀꯥꯖꯜꯅ, "ꯉꯝꯃꯤꯍꯦ ꯅꯨꯄꯥ ꯃꯥꯁꯨ, ꯈꯔ ꯁꯥꯎꯔꯗꯤ ꯌꯥꯔꯦ ꯀꯩꯅꯣ꯫" ꯅꯨꯡꯁꯤꯅ, "ꯃꯥꯒꯤ ꯑꯄꯥꯝꯕ ꯇꯧꯖꯔꯅꯤꯗ, ꯑꯩ ꯀꯔꯤꯁꯨ ꯍꯥꯏꯔꯔꯣꯏ꯫" ꯑꯝꯕꯤꯅ, "ꯐꯥꯎꯖꯔꯛꯆꯅꯤꯁꯦ, ꯑꯗꯨꯒꯤꯕꯨ ꯑꯗꯨꯛ ꯂꯨꯅ ꯈꯟꯖꯤꯜꯂꯨꯅꯨ, ꯑꯦꯛꯖꯥꯝ ꯃꯌꯥ ꯑꯣꯏꯕꯁꯤꯗ ꯑꯣꯏꯔꯝꯕꯁꯨ ꯌꯥꯏꯌꯦ꯫" ꯃꯥꯂꯦꯅ, "ꯑꯦ, ꯑꯣꯇꯣ ꯂꯥꯛꯑꯦ, ꯑꯣꯇꯣ ꯂꯥꯛꯑꯦ, ꯑꯁꯤꯗ ꯑꯣꯏꯅ ꯇꯣꯡꯍꯧꯔꯁꯦ, ꯃꯤꯁꯨ ꯈꯔ ꯍꯥꯡꯉꯦꯕ꯫" ꯀꯥꯖꯜꯅ, "ꯍꯣꯏ, ꯈꯥꯝꯃꯣ, ꯇꯣꯡꯍꯧꯔꯁꯦ꯫" ꯃꯈꯣꯏ ꯃꯔꯤꯗꯨ ꯂꯥꯛꯂꯤꯕ ꯑꯣꯇꯣꯗꯨꯗ ꯀꯥꯈꯠꯇꯨꯅ ꯇꯣꯡꯂꯒ ꯁ꯭ꯀꯨꯜ ꯇꯝꯅ ꯆꯠꯈ꯭ꯔꯦ꯫ ꯁꯣꯝꯗꯅ ꯁꯥꯟ ꯋꯥꯈꯜꯗ ꯃꯑꯣꯟ ꯃꯑꯣꯟ ꯈꯜꯂꯤ꯫ "ꯑꯩꯅ ꯇꯧꯅꯨ ꯍꯥꯏꯕ ꯊꯕꯛꯅ ꯑꯗꯨꯝ ꯇꯧꯕ, ꯄꯨꯜꯍꯟꯅꯤꯡꯗꯕ ꯃꯤꯒ ꯑꯗꯨꯝ ꯄꯨꯟꯕ, ꯑꯩꯅ ꯃꯥꯕꯨ ꯑꯁꯨꯛ ꯅꯨꯡꯁꯤꯖꯔꯤꯕ, ꯈꯟꯖꯔꯤꯕ, ꯃꯥꯒꯤꯗꯃꯛ ꯋꯥꯖꯔꯤꯕ, ꯃꯥꯅꯗꯤ ꯀꯔꯤꯁꯨ ꯑꯣꯏꯅ ꯈꯟꯗꯦ, ꯎꯗꯦ꯫ ꯑꯩꯅ ꯄꯥꯎ ꯐꯥꯎꯗ꯭ꯔꯁꯨ ꯃꯥꯗꯤ ꯑꯋꯥꯕꯒꯤ ꯃꯇꯧ ꯑꯃꯠꯇ ꯎꯗꯦ꯫ ꯅꯨꯡꯉꯥꯏꯅ ꯂꯩꯔꯝꯃꯤ, ꯃꯌꯥꯝꯒ ꯄꯥꯎ ꯐꯥꯎꯅꯗꯅ ꯂꯥꯡꯗꯅ꯫" ꯅꯨꯡꯁꯤ ꯃꯔꯤ ꯑꯃꯗ ꯑꯍꯣꯡꯕ ꯂꯥꯛꯄ ꯍꯥꯏꯕꯁꯦ ꯀꯔꯤꯁꯨ ꯀꯨꯏꯍꯧꯕ ꯅꯠꯇꯦ꯫ ꯃꯤꯀꯨꯞ ꯑꯃꯗ ꯑꯗꯨꯃꯛ ꯑꯣꯏꯕ ꯌꯥꯏ꯫ ꯈꯣꯡꯐꯝ ꯑꯃꯗ, ꯋꯥꯍꯩ ꯑꯃꯗ ꯑꯗꯨꯃꯛ ꯂꯥꯞꯅꯔꯤꯕꯅꯤ꯫ ꯑꯗꯨ ꯅꯠꯇ꯭ꯔꯒꯗꯤ ꯅꯨꯡꯁꯤꯅꯔꯤꯕ ꯈꯨꯗꯤꯡꯃꯛ ꯊꯨꯡꯅꯔꯝꯒꯅꯤ꯫ ꯅꯨꯡꯁꯤ ꯃꯔꯤ ꯑꯃ ꯃꯌꯤ ꯆꯠꯂꯛꯄꯗ ꯀꯅꯥꯅꯁꯨ ꯈꯪꯍꯧꯔꯣꯏ, ꯎꯍꯧꯔꯣꯏ꯫ ꯀꯔꯤꯅꯣ ꯑꯣꯏꯔꯛꯀꯗꯧꯔꯤꯁꯦ? ꯀꯔꯤꯅꯣ ꯂꯥꯛꯀꯗꯧꯔꯤꯕ? ꯃꯇꯝ ꯈꯔ ꯍꯧꯈ꯭ꯔꯦ, ꯈꯪꯍꯧꯗꯦ ꯆꯠꯈꯤꯕ꯫ ꯀꯅꯥꯁꯨ ꯃꯇꯝ ꯃꯥꯅ ꯉꯥꯏꯕꯤꯔꯝꯗꯅ ꯑꯁꯨꯝ ꯆꯠꯈꯤꯗꯨꯅ ꯉꯁꯤꯗꯤ ꯀꯥꯎꯟꯁꯤꯜꯒꯤ ꯑꯦꯛꯖꯥꯝ ꯍꯧꯕ ꯅꯨꯃꯤꯠ ꯍꯥꯏꯕꯗꯣ ꯑꯣꯏꯔꯦ꯫ ꯃꯥꯒꯤ ꯃꯥꯒꯤ ꯄꯨꯒꯗꯕ ꯑꯋꯥꯠ ꯑꯄꯥ ꯌꯦꯡꯁꯤꯟꯅꯔꯤ꯫ ꯄꯦꯔꯦꯟꯠꯁꯤꯡꯁꯨ ꯂꯥꯛꯇꯨꯅ ꯃꯄꯥꯟꯗ ꯃꯆꯥꯁꯤꯡ ꯊꯣꯛꯂꯛꯄ ꯉꯥꯏꯗꯨꯅ ꯂꯩꯔꯤ꯫ ꯋꯥꯔꯗꯦꯟꯁꯨ ꯆꯪꯂꯛꯇꯨꯅ ꯄꯨꯒꯗꯕ ꯄꯣꯠꯆꯩꯁꯤꯡꯗꯨ ꯋꯥꯠꯇꯅꯕ ꯍꯥꯏꯔꯤ ꯉꯥꯡꯂꯤ꯫ ꯋꯥꯔꯗꯦꯟꯅ, "ꯑꯉꯥꯡꯁꯥ, ꯅꯈꯣꯏ admit card, pencil, pen, instrument box ꯂꯣꯏꯅ ꯁꯨꯔꯦꯀꯣ? ꯑꯗꯨꯒ ꯑꯃꯅ ꯀꯥꯎꯟꯁꯤꯜ ꯂꯥꯛꯑꯦ ꯍꯥꯏꯗꯅ ꯄꯥꯈꯠꯄ ꯊꯨꯒꯠꯄ ꯀꯩꯁꯨ ꯇꯧꯕ ꯌꯥꯗꯦ꯫ ꯃꯈꯣꯏꯁꯨ ꯃꯤꯅꯤ, ꯑꯩꯈꯣꯏꯒ ꯆꯞ ꯃꯥꯟꯅꯩ ꯍꯥꯏꯅ ꯈꯟꯗꯧꯅꯤ꯫ ꯑꯗꯨꯒꯅꯦ, ꯅꯈꯣꯏꯅ ꯑꯈꯪꯕꯁꯤꯡꯗꯣ ꯑꯗꯨ ꯍꯥꯟꯅ ꯂꯣꯏꯅ ꯏꯊꯣꯛꯀꯗꯕ, ꯃꯇꯝꯗꯣ ꯍꯦꯛꯇ ꯅꯪꯗꯕꯅꯤ꯫ ꯌꯥꯔꯤꯃꯈꯩꯗꯤ ꯊꯨꯅ ꯏꯒꯗꯧꯅꯤꯀꯣ꯫" ꯃꯌꯥꯝ ꯄꯨꯟꯅ, "ꯍꯣꯏ ꯏꯆꯦ꯫" "ꯐꯔꯦ ꯐꯔꯦ, ꯃꯈꯥꯗ ꯀꯨꯝꯃꯣꯀꯣ, ꯄꯦꯔꯦꯟꯠꯁꯈꯩꯁꯨ ꯂꯥꯛꯑꯣꯔꯕꯅꯤ, ꯉꯥꯏꯍꯥꯛ ꯎꯅꯔꯨꯔꯣ, ꯒꯥꯔꯤꯁꯨ ꯂꯥꯛꯑꯅꯤ꯫" ꯃꯍꯩꯔꯣꯏ ꯃꯌꯥꯝꯗꯨ ꯃꯈꯥꯗ ꯀꯨꯝꯊꯔꯛꯇꯨꯅ ꯃꯃꯥ ꯃꯄꯥ ꯑꯣꯏꯕꯁꯤꯡꯗꯒꯤ ꯌꯥꯏꯐ ꯃꯪꯒꯣꯜ ꯅꯤꯖꯔꯤ꯫ ꯃꯃꯥ ꯃꯄꯥꯁꯤꯡꯗꯨꯅ ꯃꯆꯥꯁꯤꯡꯕꯨ ꯃꯥꯏ ꯄꯥꯛꯄ ꯃꯤꯊꯣꯏ ꯃꯤꯍꯦꯟꯕ ꯑꯣꯏꯅꯕ ꯍꯥꯏꯗꯨꯅ ꯄꯨꯛꯅꯤꯡ ꯑꯅꯤ ꯂꯣꯡꯗꯅ ꯌꯥꯏꯐ ꯃꯪꯒꯣꯜ ꯄꯤꯔꯤ꯫ ꯅꯨꯡꯁꯤꯒꯤꯁꯨ ꯃꯄꯥ ꯂꯥꯛꯇꯨꯅ ꯂꯩꯔꯝꯃꯤ꯫ ꯃꯄꯥ ꯎꯕꯗ ꯃꯅꯥꯛꯇ ꯆꯪꯁꯤꯟꯗꯨꯅ ꯍꯥꯏꯔꯛꯏ, "ꯕꯕꯥ, ꯏꯃꯥꯗꯤ ꯌꯥꯎꯔꯛꯇ꯭ꯔꯣ?" ꯖꯤꯇꯦꯟꯅ, "ꯏꯆꯥꯇꯣꯝꯕꯤ, ꯅꯃꯥꯗꯣ ꯂꯥꯛꯇꯤ ꯂꯥꯛꯅꯤꯡꯕꯅꯤ, ꯌꯨꯝꯗ ꯃꯤ ꯂꯩꯇꯕꯗꯨꯗ ꯂꯩꯍꯧꯔꯦꯅꯦ꯫" ꯅꯨꯡꯁꯤꯅ, "ꯂꯥꯛꯑꯗꯤ ꯅꯨꯡꯉꯥꯏꯗꯧꯅꯦ꯫" "ꯍꯥꯏ, ꯅꯃꯥ ꯂꯥꯛꯇ꯭ꯔꯁꯨ ꯕꯕꯥ ꯂꯥꯛꯂꯤꯁꯤꯗꯤ꯫ ꯀꯌꯥꯝ ꯄꯥꯔꯒꯦ ꯏꯆꯥꯕꯨ?" "ꯕꯕꯥ, ꯑꯗꯨꯝ ꯑꯅꯝꯕꯅꯗꯤ ꯄꯥꯔꯦ꯫" "ꯍꯣꯏ, ꯍꯣꯏ, ꯏꯆꯥꯅ ꯑꯈꯪꯕ ꯈꯛꯇ ꯍꯪꯂꯛꯄꯁꯨ ꯑꯣꯏꯁꯅꯨ꯫" "ꯍꯣꯏ, ꯕꯕꯥ, ꯒꯥꯔꯤ ꯂꯥꯛꯂ ꯃꯥꯜꯂꯦ, ꯆꯠꯂꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫" ꯅꯨꯡꯁꯤꯁꯨ ꯒꯥꯔꯤꯗ ꯀꯥꯈꯠꯈ꯭ꯔꯦ, ꯑꯗꯨꯕꯨ ꯋꯥꯈꯜꯗ ꯁꯥꯟꯕꯨ ꯋꯥꯔꯧꯖꯔꯤ, ꯋꯥꯍꯩ ꯑꯃꯠꯇꯁꯨ ꯍꯥꯏꯔꯛꯇꯦ꯫ ꯉꯁꯤ ꯑꯦꯛꯖꯥꯝ ꯍꯧꯔꯤꯕꯅꯤ ꯍꯥꯏꯕꯁꯨ ꯈꯪꯂꯤꯕꯅꯤ, ꯑꯗꯨꯒ ꯃꯥꯕꯨ ꯀꯔꯤꯁꯨ ꯈꯟꯕꯤꯗꯕ ꯃꯑꯣꯡꯗ ꯂꯩꯈꯤꯕꯗꯨꯗ ꯅꯨꯡꯉꯥꯏꯖꯔꯝꯗꯦ꯫ ꯑꯇꯩ ꯃꯃꯥꯟꯅꯕꯤ ꯃꯌꯥꯝꯗꯨꯁꯨ ꯋꯥ ꯑꯃꯠꯇ ꯉꯥꯡꯅꯗꯦ, ꯃꯥꯒꯤ ꯃꯥꯒꯤ ꯇꯨꯃꯤꯟꯅ ꯊꯣꯛꯂꯤꯕ ꯁꯕꯖꯦꯛꯇꯨ ꯌꯦꯡꯗꯨꯅ ꯂꯩ꯫ ꯉꯥꯏꯍꯥꯛꯀꯤ ꯃꯇꯨꯡꯗ ꯑꯦꯛꯖꯥꯝ ꯇꯥꯔꯤꯕ ꯁꯦꯟꯇꯔꯗꯨ ꯌꯧꯔꯗꯨꯅ ꯀꯨꯝꯊꯔꯛꯏ꯫ ꯃꯇꯥꯡ ꯑꯁꯤꯗ ꯑꯩꯒꯤ ꯅꯨꯡꯁꯤꯔꯕ ꯂꯤꯁꯅꯔꯁꯤꯡꯗꯒꯤ ꯀꯥꯏꯅꯅꯕ ꯌꯥꯊꯪ ꯂꯧꯖꯔꯤ꯫ ꯃꯈꯥ ꯇꯥꯕ ꯁꯔꯨꯛ ꯍꯌꯦꯡ ꯄꯨꯟꯅ ꯇꯥꯃꯤꯟꯅꯔꯁꯤ꯫